ꯑꯩꯒꯤ ꯑꯦꯟꯖꯥꯏꯇꯤ ꯂꯦꯚꯦꯜꯁꯦ ꯃꯇꯝ ꯑꯃ ꯄꯨꯔꯥ ꯍꯥꯏ ꯂꯦꯚꯦꯜꯗꯅꯦ ꯂꯩꯔꯤꯁꯦ꯫ ꯍꯥꯔꯠ ꯕꯤꯠꯁꯦ ꯑꯗꯨꯛꯀꯤ ꯃꯇꯤꯛ ꯐꯥꯁ ꯑꯣꯏꯕ, ꯍꯥꯏꯕꯗꯤ ꯁꯣꯔꯠꯅꯦꯁ ꯑꯣꯐ ꯕ꯭ꯔꯦꯠ, ꯀꯌꯥꯝ ꯁꯣꯔ ꯍꯣꯟꯕ ꯉꯝꯗꯕ ꯀꯌꯥ ꯑꯃ, ꯏꯁꯥꯗ ꯑꯀꯤꯕ ꯐꯥꯎꯔꯛꯄ, ꯍꯥꯔꯠ ꯑꯦꯇꯦꯛ ꯂꯥꯛꯑꯗ꯭ꯔꯥ ꯍꯥꯏꯕ ꯋꯥꯈꯜꯁꯦ ꯍꯦꯟꯅ ꯍꯦꯟꯅ ꯁ꯭ꯇ꯭ꯔꯦꯁ ꯑꯣꯏꯁꯤꯜꯂꯛꯄ, ꯇꯨꯝꯕ ꯌꯥꯔꯛꯇꯕ ꯑꯍꯤꯡꯗ, ꯍꯥꯏꯕꯗꯤ ꯑꯩꯅ ꯀꯔꯤ ꯁꯣꯏꯔꯨꯔꯒꯦ, ꯑꯗꯒꯤ ꯀꯔꯤ ꯀꯔꯤ ꯆꯤꯟꯖꯥꯛ ꯆꯥꯔꯨꯔꯒꯦ ꯍꯥꯏꯕ ꯑꯀꯤꯕ, ꯏꯁꯥꯁꯤꯗ ꯉꯁꯥꯏꯒꯤ ꯅꯨꯡꯉꯥꯏ ꯈꯜꯂꯣꯏꯗꯕ ꯋꯥꯈꯜ ꯀꯌꯥ ꯑꯃ ꯈꯜꯂꯛꯄ꯫ ꯑꯗꯩ ꯗꯣꯛꯇꯔ ꯆꯦꯛꯑꯞ ꯇꯧꯔꯨꯕ ꯃꯇꯝꯗꯅ ꯀꯩꯝ ꯂꯩꯔꯝꯗꯕ, ꯁꯤꯗꯩꯁꯤꯗ ꯑꯦꯟꯖꯥꯏꯇꯤꯒꯤ ꯇꯦꯕ꯭ꯂꯦꯠ ꯈꯔ ꯄꯤꯔꯒ ꯊꯥꯔꯛꯄ, ꯑꯗꯒꯤꯗꯤ ꯁꯤ ꯆꯥꯔ ꯐꯒꯅꯤ, ꯅꯪ ꯋꯥꯈꯜ ꯍꯦꯟꯅ ꯈꯟꯖꯟꯕꯩꯅꯤ, ꯃꯦꯟꯇꯦꯜ ꯁ꯭ꯇ꯭ꯔꯦꯁ ꯂꯩꯕꯩꯅꯤ꯫ ꯀꯅꯥꯒꯨꯝꯕ ꯗꯣꯛꯇꯔ ꯑꯃꯅꯒꯗꯤ ꯁꯨꯃꯥꯏꯅ ꯍꯥꯏꯔꯛꯑꯦ ꯑꯩꯉꯣꯟꯗ, "ꯑꯗꯨꯛ ꯌꯥꯝꯅ ꯑꯉꯥꯡ ꯑꯣꯏꯔꯗꯤ ꯈꯟꯖꯟ ꯇꯥꯔꯗꯤ ꯅꯪꯒꯤ ꯄꯨꯟꯁꯤꯁꯦ ꯀꯃꯥꯏꯅ ꯍꯤꯡꯗꯣꯏꯅꯣ, ꯀꯌꯥꯝ ꯁꯥꯡꯅ ꯅꯪ ꯍꯤꯡꯗꯣꯏꯅꯣ?" ꯀ ꯍꯥꯏꯕꯁꯤꯅ ꯑꯃꯨꯛ ꯍꯦꯟꯅ ꯑꯩꯉꯣꯟꯗ ꯃꯦꯟꯇꯦꯜ ꯁ꯭ꯇ꯭ꯔꯦꯁ ꯑꯣꯏꯍꯟꯕ, ꯏꯁꯥꯁꯤꯗ ꯑꯀꯤꯕ ꯐꯥꯎꯔꯛꯄ ꯀꯌꯥ ꯑꯃ ꯂꯩꯈꯤꯕꯀꯣ꯫ ꯑꯗꯨꯕꯨ ꯗꯣꯛꯇꯔꯗ ꯁꯨꯝ ꯆꯦꯛꯑꯞ, ꯗꯣꯛꯇꯔ ꯑꯅꯤ ꯑꯍꯨꯝ ꯆꯦꯛꯑꯞ ꯇꯧꯔꯀꯥꯟꯗ ꯗꯣꯛꯇꯔ ꯑꯃ ꯑꯩꯒꯤ ꯍꯧꯖꯤꯛꯇꯤ ꯑꯩꯒꯤ ꯀ꯭ꯂꯣꯁ ꯐ꯭ꯔꯦꯟꯒꯤ ꯇꯥꯏꯞꯇ ꯂꯣꯏꯅꯔꯦꯀꯣ꯫ ꯍꯥꯏꯕꯗꯤ ꯃꯥꯁꯤꯅ ꯀꯃꯥꯏꯅ ꯇꯧꯒꯦꯗ, ꯃꯥꯅ ꯌꯥꯝ ꯐꯖꯕ ꯑꯦꯗꯚꯥꯏꯁ ꯑꯃ ꯄꯤꯔꯛꯑꯦ ꯑꯩꯉꯣꯟꯗ, ꯍꯥꯏꯕꯗꯤ ꯑꯩꯒꯤ ꯀꯦꯔꯤꯌꯔꯁꯤ ꯃꯔꯝꯗ꯫ ꯐꯥꯔꯁ ꯗꯣꯛꯇꯔꯅꯦ, ꯃꯥꯅ ꯑꯩꯉꯣꯟꯗ ꯃꯦꯗꯤꯀꯦꯁꯟ ꯑꯝꯇ ꯁꯤꯟꯅꯔꯛꯇꯦ ꯑꯩꯉꯣꯟꯗ꯫ ꯃꯥꯅ ꯑꯩꯉꯣꯟꯗ ꯍꯥꯏꯔꯛꯄꯁꯦ, "ꯅꯪꯒꯤ ꯀꯦꯔꯤꯌꯔꯁꯦ ꯀꯩꯅꯣ, ꯅꯪꯅ ꯗꯤꯜ ꯇꯧꯔꯤꯕ ꯏꯁꯨꯁꯦ ꯀꯩꯅꯣ, ꯑꯩꯉꯣꯟꯗ ꯁꯦꯌꯔ ꯇꯧ" ꯍꯥꯏꯕ꯫ ꯁꯣ ꯑꯩꯅ ꯃꯉꯣꯟꯗ ꯆꯥꯎꯔꯥꯛꯄ ꯑꯃ ꯁꯦꯌꯔ ꯇꯧꯋꯦ꯫ ꯁꯦꯌꯔ ꯇꯧꯔꯛꯄ ꯃꯇꯝꯁꯦ ꯃꯥꯅ ꯑꯩꯉꯣꯟꯗ ꯍꯥꯏ, ꯃꯥꯅ ꯃꯇꯝꯁꯤꯗ ꯑꯩꯉꯣꯟꯗ ꯏꯀꯤꯒꯥꯏ ꯍꯥꯏꯔꯤꯕ ꯂꯥꯏꯔꯤꯛꯁꯦ ꯑꯩꯉꯣꯟꯗ ꯏꯟꯇ꯭ꯔꯣꯗ꯭ꯌꯨꯁ ꯇꯧꯔꯛꯑꯦꯕ꯫ ꯑꯦꯟ then ꯃꯥꯅ ꯑꯩꯉꯣꯟꯗ ꯁꯨꯃꯥꯏꯅ ꯍꯥꯏꯔꯛꯑꯦꯕ, "ꯅꯪꯒꯤ ꯀꯦꯔꯤꯌꯔꯁꯤꯒ ꯅꯪꯅ ꯄꯥꯝꯖꯔꯤ ꯄꯣꯠꯁꯤꯒ ꯑꯅꯤꯁꯦ ꯀꯅꯦꯛ ꯇꯧꯔꯛꯑꯀꯥꯟꯗ ꯅꯪꯒꯤ ꯂꯥꯏꯐꯁꯤꯗ ꯍꯦꯄꯤꯅꯦꯁ ꯍꯥꯏꯕ ꯄꯣꯠꯇꯣ ꯂꯥꯛꯀꯅꯤ꯫ ꯑꯗꯨꯅ ꯅꯪꯅ ꯁꯤꯒꯤ ꯄꯣꯠꯁꯦ ꯀꯃꯥꯏꯅ ꯇ꯭ꯔꯥꯟꯁꯐꯣꯔꯝ ꯇꯧꯒꯗꯒꯦ ꯍꯥꯏꯕꯁꯦ ꯅꯁꯥꯅ ꯅꯪ ꯍꯧꯖꯤꯛ ꯑꯗꯨꯗ ꯍꯥꯟꯅ ꯐꯣꯀꯁ ꯇꯧꯕ ꯑꯃ ꯗꯔꯀꯥꯔ ꯇꯥꯏ" ꯍꯥꯏꯕ ꯄꯣꯠꯁꯦ ꯑꯩꯉꯣꯟꯗ ꯍꯥꯏꯔꯛꯈꯤ꯫ ꯍꯥꯏꯔꯛꯈꯤ ꯃꯇꯝꯁꯤꯗ ꯑꯩꯉꯣꯟꯗ ꯁꯨꯝ ꯈꯜꯂꯛꯑꯦ, ꯋꯥꯈꯜꯁꯤꯗ ꯈꯜꯂꯀꯥꯟꯗ ꯑꯩꯅ ꯃꯇꯝꯁꯤꯗ ꯑꯗꯨꯛꯀꯤ ꯃꯇꯤꯛ ꯁ꯭ꯇ꯭ꯔꯦꯁ ꯂꯩꯕ, ꯑꯩꯉꯣꯟꯗ ꯉꯁꯥꯏꯒꯤ ꯄꯦꯟ ꯃꯌꯥꯝꯁꯤꯡꯁꯤꯅ ꯀꯣꯏꯁꯤꯜꯂꯛꯄ, ꯍꯥꯏꯕꯗꯤ ꯑꯩꯅ ꯃꯇꯝꯁꯤꯗ 9 ꯇꯨ 5 ꯖꯣꯕ ꯇꯧꯔꯕ, ꯑꯩꯅ ꯏꯟꯖꯤꯅꯤꯌꯥꯔꯤꯡ ꯂꯣꯏꯔꯀꯥꯟꯗ, ꯈ꯭ꯋꯥꯏ ꯐꯥꯔꯁꯇ ꯏꯟꯖꯤꯅꯤꯌꯥꯔꯤꯡ ꯂꯣꯏꯔ ꯃꯇꯨꯡꯗ ꯑꯩꯅ ꯃ꯭ꯌꯨꯖꯤꯛꯇ ꯍꯧꯔꯛꯄ ꯃꯇꯝꯁꯤꯗ, ꯏꯟꯖꯤꯅꯤꯌꯥꯔꯤꯡ ꯍꯦꯛ ꯂꯣꯏꯁꯤꯜꯂꯛꯄꯒ ꯏꯃꯨꯡꯗꯒꯤ ꯄ꯭ꯔꯦꯁꯔ ꯀꯌꯥ ꯑꯃ ꯂꯥꯛꯑꯦ, ꯊꯕꯛ ꯇꯧꯔꯣ ꯍꯥꯏꯕꯒꯤ, ꯑꯗꯒꯤꯗꯤ ꯀꯩꯅꯣꯗꯒꯤ ꯔꯤꯂꯦꯇꯤꯚꯁ ꯃꯌꯥꯝꯁꯤꯡꯗꯒꯤ ꯋꯥꯊꯤ ꯋꯥꯔꯦꯝ ꯉꯥꯡꯅꯕ ꯀꯌꯥ ꯑꯃ, ꯁꯤꯒꯨꯝꯕ ꯃꯌꯥꯝꯁꯤꯡꯁꯤꯅ ꯑꯩꯉꯣꯟꯗ ꯍꯦꯟꯅ ꯑꯣꯚꯔꯂꯣꯗꯦꯗ ꯑꯣꯏꯕ ꯁ꯭ꯇ꯭ꯔꯦꯁ ꯀꯌꯥ ꯑꯃ ꯄꯤꯈꯤꯕ꯫ ꯑꯩ ꯈꯪꯗꯕ ꯅꯠꯇꯦꯕ꯫ ꯃꯇꯝꯗꯨꯗ ꯑꯩ ꯑꯩꯒꯤ ꯏꯃꯥꯗ ꯀꯩ ꯐꯥꯎꯔꯝꯒꯅꯤ, ꯑꯩꯒꯤ ꯏꯄꯥꯗ ꯀꯩ ꯐꯥꯎꯔꯝꯒꯅꯤ ꯍꯥꯏꯕꯁꯦ ꯑꯩ ꯈꯟꯗꯕ ꯅꯠꯇꯦ, ꯂꯣꯏ ꯈꯜꯂꯤ ꯉꯥꯛꯇꯅꯦꯕ꯫ ꯑꯗꯨꯕꯨ ꯑꯩꯉꯣꯟꯗ ꯑꯩꯒꯤꯁꯨ ꯄꯥꯝꯖꯕ ꯑꯃ, ꯑꯩꯒꯤꯁꯨ ꯉꯁꯥꯏꯒꯤ ꯑꯩ ꯇꯣꯉꯥꯟꯅ ꯗꯤꯐ꯭ꯔꯦꯟ ꯋꯦꯗ ꯊꯕꯛ ꯇꯧꯅꯤꯡꯕ ꯑꯃ ꯂꯩꯈꯤꯕ, ꯑꯩꯉꯣꯟꯗ ꯑꯗꯨꯒꯨꯝꯕ ꯀꯌꯥ ꯑꯃ ꯂꯩꯈꯤꯕ꯫ ꯑꯗꯨꯗꯨꯅꯁꯨ ꯍꯦꯟꯅ ꯑꯩꯉꯣꯟꯗ ꯑꯦꯟꯖꯥꯏꯇꯤ ꯋꯥꯡꯍꯟꯕ, ꯍꯦꯟꯅ ꯁ꯭ꯇ꯭ꯔꯦꯁ ꯋꯥꯡꯍꯟꯕ, ꯍꯦꯟꯅ ꯂꯣꯟꯂꯤ ꯑꯣꯏꯕ, ꯍꯥꯏꯕꯗꯤ ꯑꯩꯅ ꯀꯣꯏꯖꯔꯕ ꯅꯨꯄꯤꯅ ꯐꯥꯎꯗ ꯑꯩꯉꯣꯟꯗ ꯁꯄꯣꯔꯠ ꯇꯧꯔꯛꯇꯕ, ꯁꯤꯒꯨꯝꯕ ꯃꯇꯥꯡ ꯀꯌꯥ ꯑꯃꯅꯦꯕ ꯑꯩꯉꯣꯟꯗ ꯊꯦꯡꯅꯈ꯭ꯔꯤ ꯃꯌꯥꯝꯁꯤꯡꯁꯦꯀꯣ꯫ ꯑꯗꯨꯅ ꯊꯃꯣꯏꯁꯦ ꯀꯥꯏꯕ ꯀꯌꯥ ꯑꯃꯅꯦꯕ ꯑꯩꯉꯣꯟꯗ ꯂꯩꯈ꯭ꯔꯤ ꯃꯌꯥꯝꯁꯤꯡꯁꯦ꯫ ꯕꯠ ꯑꯗꯨ ꯃꯇꯝꯗꯨꯗ ꯉꯁꯥꯏꯒꯤ ꯑꯩꯅ ꯃꯌꯥꯝꯒꯤ ꯄ꯭ꯔꯦꯁꯔꯗ ꯑꯩꯅ 9 ꯇꯨ 5 ꯖꯣꯕꯇ ꯆꯪꯈꯤꯕ ꯀꯌꯥ ꯑꯃ, 9 ꯇꯨ 5 ꯖꯣꯕ ꯇꯧꯔꯒ, ꯕꯠ 9 ꯇꯨ 5 ꯖꯣꯕ ꯇꯧꯈꯤꯕꯗꯣ ꯑꯗꯨꯗꯨꯅ ꯑꯩꯒꯤ ꯂꯥꯏꯐꯁꯨ ꯆꯦꯟꯖ ꯇꯧꯔꯤꯅꯦ꯫ ꯀꯩꯒꯨꯝꯕ ꯑꯩꯅ ꯉꯁꯤ 9 ꯇꯨ 5 ꯖꯣꯕꯇ ꯆꯪꯉꯝꯗ ꯇꯥꯔꯗꯤ ꯑꯩ ꯃꯅꯤꯒꯤ ꯂꯦꯡꯒ꯭ꯋꯦꯖꯁꯨ ꯈꯪꯉꯝꯃꯣꯏ, ꯑꯗꯒꯤꯗꯤ ꯑꯣꯔꯒꯅꯥꯏꯖꯦꯁꯟ ꯀꯃꯥꯏꯅ ꯆꯂꯥꯏ ꯍꯥꯏꯕꯁꯨ ꯈꯪꯉꯝꯃꯣꯏ, ꯑꯗꯒꯤ ꯕꯤꯖꯤꯅꯦꯁ ꯇꯧꯅꯤꯡꯕꯒꯤ ꯋꯥꯈꯜꯁꯨ ꯃꯦ ꯕꯤ ꯂꯥꯛꯑꯝꯗꯕ ꯌꯥꯏꯕ ꯑꯩꯒꯤ ꯀꯣꯛꯇꯀꯣ꯫ ꯍꯥꯏꯕꯗꯤ Everything happens for a reason. ꯑꯩꯅ ꯍꯥꯏꯗꯣꯏꯁꯦ, ꯏꯁꯣꯔꯅ ꯑꯩꯉꯣꯟꯗ ꯀꯔꯤꯒꯨꯝꯕ ꯄꯣꯠ ꯑꯃ, ꯅꯪ ꯁꯤ ꯃꯐꯝꯗꯤ ꯆꯪꯉꯨ, ꯅꯪꯉꯣꯟꯗ ꯍꯧꯖꯤꯛ ꯆꯦꯟꯖ ꯇꯧꯕ ꯃꯇꯥꯡ ꯑꯃ ꯌꯧꯔꯦ, ꯅꯪ ꯀꯝꯐꯣꯔꯠ ꯖꯣꯟꯗ ꯂꯩ, ꯅꯪꯒꯤ ꯀꯣꯛꯁꯦ ꯍꯧꯖꯤꯛ ꯊꯨꯒꯥꯏꯕ ꯃꯇꯥꯡ ꯌꯧꯔꯦ, ꯅꯪ ꯍꯧꯖꯤꯛ ꯁꯤꯗꯒꯤ ꯅꯪ ꯄꯦꯟꯁꯦ ꯐꯤꯜ ꯇꯧꯔꯒ, ꯁꯐꯔ ꯇꯧꯔꯒ ꯅꯪ ꯁꯤꯗꯒꯤ ꯀꯥꯈꯠꯄ ꯃꯇꯥꯡ ꯑꯃ ꯌꯧꯔꯦ ꯍꯥꯏꯕ ꯄꯣꯠꯁꯦ ꯏꯁꯣꯔꯅ ꯑꯩꯉꯣꯟꯗ ꯃꯦꯁꯦꯖ ꯑꯃ ꯄꯤꯕꯒ ꯆꯞ ꯃꯥꯟꯅꯩꯕꯀꯣ꯫ ꯃꯇꯝꯁꯤꯗ ꯑꯩꯅ ꯇꯧꯔꯛꯑꯀꯥꯟꯗ ꯆꯍꯤ 1, 2, ꯆꯍꯤ 2ꯃꯨꯛꯁꯦ ꯑꯩ 9 ꯇꯨ 5 ꯖꯣꯕ ꯇꯧꯔꯝꯃꯦ꯫ ꯑꯗꯨꯕꯨ ꯑꯩꯉꯣꯟꯗ ꯄ꯭ꯔꯦꯁꯔ ꯀꯌꯥ ꯑꯃ, ꯃꯦꯟꯇꯦꯜ ꯄ꯭ꯔꯦꯁꯔ ꯀꯌꯥ ꯑꯃ, ꯉꯁꯥꯏꯒꯤ ꯑꯩꯅ ꯄꯩꯁꯥ ꯁꯤꯖꯤꯟꯅꯈꯤꯕ ꯄꯩꯁꯥ, ꯂꯧꯔꯛꯏꯕ ꯁꯦꯂꯔꯤ, ꯐꯪꯉꯤꯕ ꯁꯦꯂꯔꯤꯁꯦ ꯂꯦꯝꯃꯛꯇꯕ, ꯉꯁꯥꯏꯒꯤ ꯑꯩꯒꯤ ꯗ꯭ꯔꯤꯝꯗ ꯊꯥꯗꯅꯕ ꯑꯩꯅ ꯉꯁꯥꯏꯒꯤ ꯃ꯭ꯌꯨꯖꯤꯛꯀꯤ ꯏꯀ꯭ꯋꯤꯞꯃꯦꯟꯠꯁ ꯂꯩꯊꯣꯛꯄꯗ EMIꯗ ꯂꯣꯏ ꯁꯤꯖꯤꯟꯅꯊꯣꯛꯈꯤꯕ ꯃꯇꯝꯗ ꯂꯨꯄꯥ 500ꯒ ꯂꯦꯝꯕ, ꯏꯃꯨꯡꯗ ꯈꯔ ꯄꯤꯔꯝꯃꯁꯨ ꯄꯤꯕ ꯉꯝꯃꯛꯇꯕ ꯀꯌꯥ ꯑꯃ ꯂꯥꯛꯑꯦꯕ꯫ ꯁꯤꯒꯨꯝꯕ ꯃꯌꯥꯝꯁꯤꯡꯁꯤꯅ ꯑꯩꯉꯣꯟꯗ ꯃꯦꯟꯇꯦꯜ ꯁ꯭ꯇ꯭ꯔꯦꯁ ꯂꯥꯛꯄ, ꯍꯦꯟꯅ ꯍꯦꯟꯅ EMI ꯂꯧꯁꯜꯂꯨꯕꯒꯤ, ꯂꯣꯟ ꯊꯤꯕꯒꯤ ꯃꯌꯥꯝꯁꯤꯡꯁꯤꯅ ꯑꯩꯉꯣꯟꯗ ꯁ꯭ꯇ꯭ꯔꯦꯁ ꯂꯥꯛꯑꯦꯕ꯫ ꯕꯠ ꯑꯗꯨꯕꯨ ꯑꯩꯉꯣꯟꯗ ꯁꯗꯟꯂꯤ ꯑꯩꯅ ꯆꯍꯤ 2 ꯃꯇꯨꯡꯗ ꯑꯩꯉꯣꯟꯗ ꯍꯦꯟꯅ ꯐ꯭ꯔꯁꯇ꯭ꯔꯦꯁꯟꯁꯦ ꯍꯦꯟꯖꯜꯂꯛꯄꯗꯒꯤ ꯑꯩꯅ ꯏꯁꯥ ꯏꯊꯟꯇ ꯗꯤꯁꯤꯖꯟ ꯑꯃ ꯂꯧꯖꯩ꯫ ꯗꯤꯁꯤꯖꯟꯁꯦ ꯑꯩꯅ ꯍꯥꯏꯗꯣꯏꯁꯦ ꯁꯤꯗꯩꯁꯤꯗ ꯏꯆꯤꯟ ꯏꯅꯥꯎ ꯃꯌꯥꯝꯁꯤꯡꯗ ꯑꯩꯉꯣꯟꯗꯒꯤ ꯑꯩꯒꯤ ꯋꯥꯔꯤꯁꯦ ꯇꯥꯔꯒ ꯏꯟꯁꯄꯥꯌꯔ ꯑꯣꯏꯒꯦ ꯍꯦꯛꯇ ꯅꯣꯏꯁꯨ ꯗꯤꯁꯤꯖꯟ ꯂꯧꯕꯤꯒꯅꯨꯀꯣ꯫ ꯍꯥꯏꯕꯗꯤ ꯑꯩꯗꯤ ꯑꯩꯅ ꯂꯧꯗꯕ ꯌꯥꯗꯕꯒꯤ ꯗꯤꯁꯤꯖꯟ ꯑꯃ ꯉꯁꯤ ꯑꯩꯅ ꯗꯤꯁꯤꯖꯟ ꯂꯧꯗ꯭ꯔꯒꯗꯤ ꯑꯩ ꯄꯨꯟꯁꯤꯗ ꯑꯩ ꯑꯃꯨꯛ ꯍꯟꯅ ꯈꯣꯡꯀꯥꯞꯁꯦ ꯑꯩꯅ ꯊꯥꯡꯅꯤꯡꯉꯤꯕ ꯃꯑꯣꯡꯗ ꯊꯥꯡꯕ ꯉꯝꯃꯔꯣꯏ ꯍꯥꯏꯕꯁꯦ ꯈꯪꯉꯛꯄ ꯃꯤꯀꯨꯞꯇꯒꯤ ꯑꯩꯅ ꯗꯤꯁꯤꯖꯟꯁꯦ ꯉꯝꯃꯁꯨ ꯉꯝꯗ꯭ꯔꯁꯨ ꯑꯩ ꯌꯨꯝꯗ ꯍꯥꯏꯗꯣꯛꯇꯕꯤꯗ ꯑꯩꯅ ꯗꯤꯁꯤꯖꯟꯁꯦ ꯂꯧꯋꯦꯕ꯫ ꯗꯤꯁꯤꯖꯟ ꯂꯧꯔꯀꯥꯟꯗ ꯂꯥꯁ ꯑꯋꯥꯔꯗꯅꯦ ꯑꯩꯒꯤ ꯃꯗꯔꯗ ꯑꯩꯅ ꯍꯥꯏꯗꯣꯛꯏꯁꯦ, ꯍꯥꯏꯕꯗꯤ ꯑꯩ ꯀꯩꯅꯣ, ꯑꯩ ꯅꯣꯇꯤꯁ ꯄꯤꯔꯤꯌꯗ ꯁꯔꯚ ꯇꯧꯔꯦ ꯍꯥꯏꯔ ꯀꯥꯟꯗ ꯂꯥꯁꯇ ꯂꯣꯏꯗꯣꯔꯦ, ꯉꯁꯤ ꯊꯣꯛꯇꯣꯔꯦ ꯍꯥꯏꯕ ꯃꯇꯝꯁꯦ ꯍꯥꯏꯗ ꯌꯥꯗꯕꯒꯤ ꯍꯥꯏꯗꯣꯛꯑꯦꯕ ꯁꯤ ꯃꯇꯝꯁꯤꯗ꯫ ꯕꯠ ꯃꯇꯝꯗꯨꯗ ꯃꯉꯣꯟꯗ ꯑꯀꯤꯕ ꯀꯌꯥꯝ ꯐꯥꯎꯒꯦ, ꯃꯉꯣꯟꯗ ꯄꯦꯟ ꯀꯌꯥꯝ ꯐꯥꯎꯒꯦ, ꯑꯩꯉꯣꯟꯗꯁꯨ ꯅꯨꯡꯉꯥꯏꯇꯕ ꯀꯌꯥꯝ ꯐꯥꯎꯒꯦ, ꯑꯩꯉꯣꯟꯗꯁꯨ ꯄꯦꯟ ꯐꯤꯜ ꯇꯧꯈꯤꯕ ꯀꯌꯥ, ꯕꯠ ꯑꯗꯨꯕꯨ ꯑꯩꯅ ꯃꯉꯣꯟꯗ ꯍꯥꯏꯕ, ꯑꯩꯉꯣꯟꯗ ꯃꯇꯝ ꯈꯔ ꯄꯤꯕꯤꯌꯨ, ꯃꯇꯝ ꯈꯔ ꯄꯤꯕꯤꯌꯨ, ꯑꯩ ꯇꯁꯦꯡꯅ ꯑꯩ ꯍꯣꯠꯅꯔꯒ, ꯑꯩ ꯁꯤꯗꯒꯤ ꯍꯣꯠꯅꯔꯒ ꯑꯩ ꯑꯅꯧꯕ ꯂꯥꯏꯐ ꯑꯃ ꯑꯩ ꯕꯤꯜ ꯇꯧꯅꯕ ꯍꯣꯠꯅꯒꯦ ꯍꯥꯏꯕ ꯄꯣꯠꯁꯦ ꯑꯩ ꯍꯥꯏꯈꯤꯕ ꯁꯤ ꯃꯇꯝꯁꯤꯗ꯫ ꯃꯇꯝꯁꯤꯗ ꯑꯩꯉꯣꯟꯗ ꯂꯩꯔꯤꯕ ꯄꯩꯁꯥꯁꯦ ꯀꯔꯤꯝ ꯂꯩꯇ꯭ꯔꯦ꯫ ꯑꯩꯉꯣꯟꯗ ꯁꯦꯂꯔꯤ, ꯑꯍꯥꯟꯕ ꯂꯥꯁꯀꯤ ꯁꯦꯂꯔꯤꯗꯨꯃ ꯂꯩꯔꯦ, ꯑꯗꯒꯤꯗꯤ ꯑꯩꯒꯤ EPFꯀꯤ ꯐꯟ ꯈꯔ ꯂꯩꯌꯦꯕ꯫ EPFꯀꯤ ꯐꯟ ꯈꯔꯁꯤꯅ ꯑꯩꯒꯤ ꯄꯨꯟꯁꯤꯁꯦ ꯍꯧꯖꯤꯛ ꯆꯠꯅꯗꯣꯏ, ꯑꯩ ꯍꯧꯖꯤꯛ ꯁꯦꯝꯒꯠꯇꯣꯏꯅꯦꯕ꯫ ꯁꯤꯗꯩꯁꯦ ꯑꯩ ꯀꯩꯝ ꯂꯩꯕ ꯅꯠꯇꯦ, ꯑꯇꯣꯞꯄ ꯑꯩꯒꯤ ꯋꯦ ꯀꯩꯝ ꯂꯩꯕ ꯅꯠꯇꯦ꯫ ꯑꯗꯒꯤꯗꯤ ꯖꯁ ꯑꯩꯅ ꯃꯇꯝꯗꯨꯗ ꯕꯤꯖꯤꯅꯦꯁ ꯕꯤꯜ ꯇꯧꯕ ꯍꯧꯕꯒꯤ ꯀꯩꯅꯣꯗꯤ ꯑꯩꯅ ꯑꯣꯜꯔꯦꯗꯤ ꯕꯤꯜ ꯇꯧꯕ ꯍꯧꯕꯒꯤ ꯂꯝꯕꯦꯜꯗꯤ ꯁꯦꯝꯕ ꯍꯧꯔꯕꯅꯦꯕ꯫ ꯍꯥꯏꯕꯗꯤ ꯑꯩꯒꯤ ꯀꯣꯛꯇ ꯀꯔꯤꯒꯨꯝꯕ ꯄ꯭ꯂꯥꯟ ꯈꯔꯗꯤ ꯂꯩꯔꯝꯃꯦꯕ꯫ ꯄ꯭ꯂꯥꯟꯁꯦ ꯀꯔꯝ ꯀꯥꯟꯗ ꯁꯛꯁꯦꯁ ꯑꯣꯏꯒꯅꯤ, ꯑꯣꯏꯗꯣꯏꯔꯣ ꯑꯣꯏꯔꯣꯏꯗ꯭ꯔꯣ ꯍꯥꯏꯕꯁꯦ ꯑꯩ ꯀꯩꯝ ꯈꯪꯕ ꯅꯠꯇꯦ꯫ ꯕꯠ ꯑꯗꯨꯕꯨ ꯑꯩꯅ ꯗꯤꯁꯤꯖꯟꯁꯦ ꯂꯧꯋꯦꯕ꯫ ꯑꯩꯅ ꯉꯁꯤ ꯗꯤꯁꯤꯖꯟ ꯂꯧꯗ꯭ꯔꯒꯗꯤ ꯀꯅꯥꯝꯇꯅ ꯑꯩꯒꯤ ꯗꯤꯁꯤꯖꯟꯁꯦ ꯂꯧꯔꯔꯣꯏ ꯍꯥꯏꯕ ꯃꯤꯀꯨꯞꯁꯤꯗ ꯑꯩꯉꯣꯟꯗ ꯐꯥꯎꯋꯦꯕ꯫ ꯃꯇꯝꯗꯨꯗ ꯑꯩꯅ ꯗꯤꯁꯤꯖꯟꯁꯦ ꯂꯧꯔꯀꯥꯟꯗ, that was the hardest part. ꯑꯩꯒꯤ ꯈ꯭ꯋꯥꯏꯗꯒꯤ ꯍꯥꯔꯗꯦꯁ ꯄꯥꯔꯠ ꯑꯣꯏꯕ ꯃꯣꯃꯦꯟ꯫ ꯑꯥꯏ ꯀ꯭ꯔꯥꯏꯗ꯫ ꯒꯨꯁꯕꯝꯅꯦ ꯑꯩꯉꯣꯟꯗ ꯍꯧꯖꯤꯛ ꯐꯥꯎꯔꯤꯁꯦ꯫ ꯑꯥꯏ ꯀ꯭ꯔꯥꯏꯗ꯫ ꯃꯇꯝꯁꯤꯗ ꯀꯩꯅꯣ ꯍꯥꯏꯕ ꯃꯇꯝꯗ, ꯊꯥ 1-2ꯗꯤ ꯑꯩ ꯍꯤꯡꯕ ꯉꯝꯃꯝꯃꯦꯕ꯫ ꯊꯥ 1-2ꯗꯤ ꯑꯩ ꯍꯤꯡꯉꯦ, ꯑꯩ ꯀꯩꯅꯣ ꯇꯧꯔꯦ, ꯁꯔꯚꯥꯏꯚ ꯇꯧꯕ ꯉꯝꯃꯦ, ꯍꯥꯏꯕꯗꯤ EMI ꯊꯤꯗꯅ ꯀꯩꯗꯧꯅ ꯂꯩꯔꯝꯃꯦ꯫ ꯕꯠ ꯑꯩꯅ ꯈꯟꯖꯩꯁꯨ ꯊꯥ 2-3ꯗ ꯄꯩꯁꯥ ꯊꯣꯛꯂꯛꯀꯅꯤ ꯍꯥꯏꯕ ꯋꯥꯈꯜꯁꯦ ꯈꯜꯂꯦ꯫ ꯕꯠ ꯑꯩꯅ ꯍꯥꯏꯗꯣꯏꯁꯦ ꯏꯆꯤꯟ ꯏꯅꯥꯎ ꯃꯌꯥꯝꯁꯤꯡꯗ, Don't rush. ꯊꯥ 2-3ꯗ ꯅꯪ ꯄꯩꯁꯥ ꯊꯣꯛꯀꯅꯤ ꯈꯟ ꯇꯥꯔꯗꯤ, it's going to take, business ꯑꯃ ꯍꯧꯗꯣꯛꯑꯒ ꯊꯥ 2-3ꯗ ꯅꯪ ꯄꯩꯁꯥ ꯄꯥꯏꯅꯤ ꯈꯟ ꯇꯥꯔꯗꯤ, you are wrong. ꯑꯩꯅ ꯍꯥꯏꯗꯣꯏꯁꯦ, ꯃꯇꯝ ꯀꯌꯥꯝꯅ ꯑꯩꯉꯣꯟꯗ ꯆꯪꯉꯤ ꯃꯌꯥꯝꯁꯤꯡ꯫ ꯑꯗꯨꯕꯨ ꯃꯇꯝꯁꯤꯗ ꯑꯩꯉꯣꯟꯗ ꯀꯩꯗꯧꯔꯛꯀꯦ ꯍꯥꯏꯕ ꯃꯇꯝꯗ ꯏꯁꯥꯗ ꯇꯦꯟꯁꯟ ꯂꯥꯛꯄ ꯍꯧꯔꯦꯕ꯫ ꯀꯣꯜꯗ ꯑꯩꯉꯣꯟꯗ EMIꯒꯤ HDFCꯗꯒꯤ, ICICIꯗꯒꯤ, ꯑꯗꯩ ꯑꯇꯣꯞꯄ ꯕꯦꯡꯛꯇꯒꯤ ꯑꯩꯉꯣꯟꯗ ꯀꯣꯜ ꯇꯧꯕ ꯍꯧꯔꯦꯕ, ꯍꯥꯏꯕꯗꯤ ꯂꯣꯟꯁꯦ ꯊꯤꯔꯛꯑꯣ, ꯊꯤꯔꯛꯑꯣ, ꯄ꯭ꯔꯦꯁꯔ ꯀꯌꯥ ꯑꯃ, ꯑꯩꯒꯤ ꯐꯥꯗꯔꯗꯕꯨ ꯀꯣꯜ ꯇꯧꯁꯤꯜꯂꯛꯄ ꯀꯌꯥ ꯑꯃ, ꯁ꯭ꯇ꯭ꯔꯦꯁꯁꯦ ꯍꯦꯟꯒꯠꯂꯛꯄ ꯀꯌꯥ, ꯄꯩꯁꯥꯗꯤ ꯊꯤꯅꯤꯡꯉꯥꯏ ꯂꯩꯇꯕ, ꯑꯩꯉꯣꯟꯗ ꯃꯦꯟꯇꯦꯜ ꯁ꯭ꯇ꯭ꯔꯦꯁꯁꯦ ꯑꯗꯨꯛꯀꯤ ꯃꯇꯤꯛ ꯄꯩꯔꯦ꯫ ꯑꯗꯨꯛꯀꯤ ꯃꯇꯤꯛ ꯑꯩꯉꯣꯟꯗ ꯍꯧꯖꯤꯛ ꯐꯥꯎꯔꯤꯁꯦ, ꯁꯤꯒꯤ ꯄꯣꯠꯁꯦ ꯅꯁꯥꯗ ꯐꯥꯎꯔꯗꯤ ꯀꯃꯥꯏꯅ ꯇꯧꯅꯤ ꯈꯜꯂꯣ꯫ ꯅꯪꯅ ꯊꯕꯛꯁꯨ ꯀ꯭ꯋꯤꯠ ꯇꯧꯊꯣꯛꯑꯦ, ꯅꯪꯅ ꯍꯧꯖꯤꯛ ꯗ꯭ꯔꯤꯝ ꯑꯃ ꯇꯧꯔ ꯂꯥꯛꯏꯅꯦ꯫ ꯏꯃꯨꯡꯗ ꯄ꯭ꯔꯦꯁꯔ ꯀꯌꯥ ꯑꯃ, ꯍꯥꯏꯕꯗꯤ ꯄꯩꯁꯥ ꯇꯥꯜꯂꯨꯔꯒ, ꯄꯩꯁꯥ ꯇꯥꯟꯗ꯭ꯔꯤꯉꯩꯒꯤ ꯂꯩꯕ ꯁ꯭ꯇ꯭ꯔꯦꯁꯁꯤꯗꯤ ꯇꯣꯉꯥꯜꯂꯦꯕ꯫ ꯄꯩꯁꯥ ꯇꯥꯜꯂꯨꯔꯒ ꯅꯪꯅ ꯆꯪꯉꯛꯄ ꯃꯇꯝꯗ ꯄꯩꯁꯥ ꯇꯥꯟꯗꯕꯤꯗ ꯂꯩꯔꯛ ꯇꯥꯔꯗꯤ ꯑꯗꯨꯒꯤ ꯁ꯭ꯇ꯭ꯔꯦꯁꯁꯦ ꯌꯥꯝ ꯊꯤꯅ ꯇꯣꯉꯥꯜꯂꯦꯕ꯫ ꯑꯗꯨꯒꯤꯁꯦ ꯀꯩꯅꯣ, ꯅꯪꯒꯤ ꯂꯥꯏꯐ ꯁ꯭ꯇꯥꯏꯜꯁꯦ ꯑꯣꯜꯔꯦꯗꯤ ꯑꯞꯒ꯭ꯔꯦꯗ ꯇꯧꯈ꯭ꯔꯕꯅꯦꯕ, ꯅꯪꯒꯤ ꯑꯦꯛꯁꯄꯦꯟꯗꯤꯆꯔ ꯑꯞꯒ꯭ꯔꯦꯗ ꯇꯧꯈ꯭ꯔꯕꯅꯦ, ꯅꯪꯅ EMI ꯀꯌꯥꯝ ꯂꯧꯁꯜꯂꯨꯕ, ꯂꯣꯟ ꯀꯌꯥꯝ ꯂꯧꯁꯜꯂꯨꯕ ꯀꯌꯥꯝꯅꯦ ꯅꯪ ꯂꯩꯔꯤ ꯃꯌꯥꯝꯁꯤꯡꯁꯦ꯫ ꯕꯠ ꯃꯇꯝꯁꯤꯗ ꯑꯩꯉꯣꯟꯗ ꯑꯦꯟꯖꯥꯏꯇꯤ ꯂꯦꯚꯦꯜꯁꯦ ꯑꯗꯨꯛꯀꯤ ꯃꯇꯤꯛ ꯋꯥꯡꯉꯦ, ꯑꯗꯨꯛꯀꯤ ꯃꯇꯤꯛ ꯋꯥꯡꯉꯦ꯫ ꯀꯩꯒꯤꯅꯣ ꯍꯥꯏꯕ ꯃꯇꯝꯗ ꯑꯩ ꯉꯁꯥꯏꯒꯤ ꯃꯊꯥ ꯁꯥꯕ, ꯀꯣꯛ ꯊꯣꯛꯂꯛꯇꯕ, ꯑꯗꯒꯤꯗꯤ ꯃꯊꯣꯡ ꯃꯔꯝ ꯈꯪꯗꯕ, ꯒ꯭ꯌꯥꯟ ꯃꯦꯟ ꯇꯥꯗꯕ ꯋꯥꯈꯜꯁꯦ ꯀꯌꯥ ꯑꯃ ꯊꯣꯛꯂꯛꯑꯦꯕ꯫ ꯁꯤꯒꯨꯝꯕ ꯄꯣꯠꯁꯤꯅ ꯑꯩꯉꯣꯟꯗ ꯍꯦꯟꯅ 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 ꯋꯥꯈꯜꯁꯤꯗ ꯆꯔꯥꯡꯅꯕ, ꯑꯗꯒꯤꯗꯤ ꯏꯚꯟ ꯑꯩ ꯁꯨꯁꯥꯏꯗꯦꯜ ꯊꯣꯠꯁ ꯐꯥꯎ ꯂꯥꯛꯈꯤꯕ, ꯑꯩꯉꯣꯟꯗ ꯅꯨꯡꯉꯥꯏꯇꯕ ꯀꯌꯥ ꯑꯃꯅꯦ, ꯑꯩꯁꯦ ꯁꯤꯈ꯭ꯔꯁꯤꯔ ꯀꯥꯏ ꯈꯜꯂꯛꯄ, ꯕꯠ ꯁꯤꯔꯒꯦꯃꯛꯇꯤ ꯈꯟꯗꯕ, ꯁꯤꯈ꯭ꯔꯁꯤꯔ ꯑꯩ ꯋꯥꯈꯜ ꯄꯤꯛꯁꯤꯜꯂꯛꯄ ꯃꯇꯥꯡ ꯌꯥꯎꯗꯕ ꯂꯣꯏ ꯌꯥꯎꯔꯛꯈꯤꯕ꯫ ꯑꯗꯨꯕꯨ ꯃꯇꯝꯁꯤꯗ ꯑꯩꯅ, ꯑꯩ ꯋꯥꯔꯤꯁꯦ ꯌꯥꯝ ꯁꯥꯡꯗꯣꯛꯇ ꯇꯥꯔꯁꯨ ꯑꯩꯅ ꯍꯥꯏꯔꯛꯀꯗꯣꯏ ꯋꯥꯔꯤꯁꯤꯗꯤ ꯍꯥꯏꯔꯤꯉꯩ ꯂꯣꯏꯕ ꯅꯥꯏꯔꯣꯏꯕ꯫ ꯑꯗꯨꯕꯨ ꯃꯇꯝꯗꯨꯗ ꯑꯩꯅ ꯄꯦꯟ ꯐꯤꯜ ꯇꯧꯈꯤꯕ, ꯑꯩꯅ ꯁꯐꯔ ꯇꯧꯈꯤꯕꯗꯣ ꯍꯧꯖꯤꯛ ꯈꯜꯂꯨꯔꯒꯗꯤ ꯇꯁꯦꯡꯅ ꯑꯩꯉꯣꯟꯗ ꯒꯨꯁ ꯕꯝ, ꯑꯗꯒꯤꯗꯤ ꯑꯗꯨ ꯃꯌꯥꯝꯁꯤꯡꯗꯨꯅ ꯉꯁꯤ ꯑꯩꯉꯣꯟꯗ ꯁ꯭ꯇ꯭ꯔꯣꯡ ꯑꯣꯏꯕ, ꯑꯩꯒꯤ ꯃꯦꯟꯇꯥꯂꯤꯇꯤꯁꯦ ꯉꯁꯤ ꯁꯤꯗꯩ ꯁꯤꯕꯨ ꯄꯨꯔꯛꯏꯅꯦ ꯁꯦꯡꯅ ꯍꯥꯏꯔꯒꯗꯤꯀꯣ꯫ ꯍꯥꯏꯕꯗꯤ ꯑꯗꯨ ꯃꯌꯥꯝꯁꯤꯡꯗꯣ ꯊꯦꯡꯅꯔꯝꯗ ꯇꯥꯔꯗꯤ, ꯑꯗꯨ ꯃꯌꯥꯝꯁꯤꯡꯗꯣ ꯑꯩꯒꯤ ꯖꯔꯅꯤꯗ ꯊꯣꯛꯑꯣ ꯍꯥꯏꯕꯒꯤ, ꯏꯁꯣꯔꯅ ꯑꯩ ꯆꯨꯝꯊꯣꯔꯛꯄ ꯃꯇꯝꯗ, ꯏꯁꯣꯔꯅ ꯑꯩꯕꯨ ꯁꯦꯝꯕꯤꯔꯛꯄ ꯃꯇꯝꯗ, ꯁꯤ ꯅꯪ ꯁꯤꯒꯤ ꯂꯝꯕꯦꯜꯁꯦ ꯁꯨꯝ ꯂꯩꯔꯗꯤ ꯌꯥꯔꯣꯏ, ꯅꯪꯒꯤ ꯀꯝꯐꯣꯔꯠ ꯖꯣꯟꯁꯦ ꯊꯨꯒꯥꯏꯔ ꯃꯊꯪ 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 ꯑꯩꯁꯦ ꯈꯨꯠ ꯁꯝꯃ ꯄꯨꯔꯛꯄꯒ ꯆꯞ ꯃꯥꯟꯅꯩꯕꯀꯣ꯫ ꯈꯨꯠ ꯁꯝꯃ ꯄꯨꯔꯛꯑꯀꯥꯟꯗ ꯑꯩꯅ ꯍꯧꯖꯤꯛ ꯕꯤꯖꯤꯅꯦꯁ ꯇꯧꯔꯛꯄ ꯃꯇꯝꯗ ꯑꯩ ꯀꯩꯝ ꯒ꯭ꯌꯥꯟ ꯇꯥꯔꯝꯗꯕ ꯄꯣꯠꯇꯣ, ꯑꯩ ꯀꯩꯗꯧꯗꯣꯏꯅꯣ ꯀꯩꯝ ꯈꯪꯗꯕ ꯄꯣꯠꯇꯣ, ꯃꯊꯪ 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 ꯂꯝꯕꯦꯜꯁꯦ, ꯍꯥꯏꯕꯗꯤ ꯑꯩꯅ ꯑꯩ ꯄꯨꯟꯁꯤꯁꯦ ꯀꯩꯝꯇ ꯑꯣꯏꯔꯔꯣꯏ ꯈꯜꯂꯝꯕ, ꯄꯨꯟꯁꯤꯁꯦ ꯃꯥꯏ ꯄꯥꯛꯑꯔꯣꯏ ꯈꯜꯂꯝꯕ, ꯔꯤꯂꯦꯇꯤꯚꯁ ꯃꯌꯥꯝꯅ ꯑꯩꯉꯣꯟꯗ ꯖꯖ ꯇꯧꯔꯝꯕ ꯃꯌꯥꯝꯁꯤꯡ, ꯑꯗꯩ ꯃꯊꯣꯡ ꯃꯔꯝ ꯈꯪꯗ, ꯍꯧꯖꯤꯛ ꯑꯩ ꯍꯦꯛꯇ ꯌꯥꯝ ꯁꯛꯁꯦꯁ ꯑꯣꯏꯔꯦ ꯍꯥꯏꯕ ꯅꯠꯇꯦ, ꯕꯠ ꯁꯛꯁꯦꯁ ꯑꯣꯏꯒꯗꯕ ꯌꯥꯝ ꯋꯥꯠꯂꯤ꯫ ꯑꯗꯨꯕꯨ ꯏꯁꯥꯅ ꯍꯧꯖꯤꯛ ꯁꯦꯝꯖꯔꯛꯄꯒꯤ ꯃꯇꯨꯡ ꯏꯟꯅ ꯏꯁꯥꯗ ꯍꯥꯟꯅ ꯈꯜꯂꯨꯗꯕ, ꯑꯦꯛꯁꯄꯦꯛ ꯇꯧꯔꯨꯗꯕ ꯄꯣꯠ ꯀꯌꯥ ꯑꯃ ꯏꯁꯣꯔꯅ ꯑꯩꯉꯣꯟꯗ ꯄꯤꯕꯤꯔꯛꯑꯦ, ꯍꯧꯖꯤꯛ ꯕ꯭ꯂꯦꯁꯤꯡ ꯀꯌꯥ ꯑꯃ ꯄꯤꯕꯤꯔꯛꯑꯦꯀꯣ꯫ ꯁꯤ ꯃꯌꯥꯝꯁꯤꯡꯁꯦ ꯀꯩꯒꯨꯝꯕ ꯑꯩꯅ ꯍꯥꯏꯗꯣꯏꯁꯦ ꯃꯌꯥꯝꯗ, ꯑꯩꯅ ꯁꯤ ꯋꯥꯔꯤꯁꯦ ꯁꯤꯌꯔ ꯇꯧꯔꯤꯁꯦ ꯀꯩꯒꯤꯅꯣ ꯍꯥꯏꯕ ꯃꯇꯝꯁꯤꯗ ꯑꯩꯅ ꯋꯥꯔꯕ ꯃꯇꯝꯗ ꯑꯩꯅ ꯑꯣꯟꯂꯤ ꯇꯨ ꯊꯤꯡꯁ ꯈꯛꯇꯅꯦꯕ ꯑꯩꯅ ꯇꯧꯔꯤꯁꯦ꯫ ꯇꯨ ꯊꯤꯡꯁ ꯈꯛꯇꯅꯦ ꯑꯩꯅ ꯇꯧꯔꯤꯁꯦ꯫ ꯇꯨ ꯊꯤꯡꯁꯁꯦ ꯀꯩꯅꯣ? ꯑꯩꯒꯤ ꯄ꯭ꯔꯦꯌꯔ, ꯏꯁꯣꯔꯗ ꯑꯩꯅ ꯅꯤꯖꯕ, ꯑꯩꯕꯨ ꯉꯥꯛꯄꯤ ꯁꯦꯟꯕꯤꯅꯕ, ꯑꯩꯕꯨ ꯆꯤꯡꯈꯠꯄꯤꯅꯕ, ꯑꯩꯒꯤ ꯂꯝꯕꯦꯜꯁꯦ ꯄꯨꯊꯣꯛꯄꯤꯅꯕ, ꯁꯤꯗꯒꯤ ꯑꯩꯒꯤ ꯂꯝꯕꯦꯜꯁꯦ ꯃꯥꯏ ꯄꯥꯛꯅꯕ ꯂꯝꯕꯦꯜꯁꯦ ꯄꯨꯕꯤꯔꯛꯑꯣ ꯍꯥꯏꯕ꯫ ꯑꯗꯨꯒ ꯑꯩꯅ ꯍꯥꯔꯗ ꯋꯥꯔꯛ ꯇꯧꯖꯕ, ꯏꯁꯥꯅ ꯏꯁꯥꯕꯨ ꯍꯣꯠꯅꯖꯕ, ꯀꯥꯏꯗ ꯀꯩ ꯆꯠꯀꯗꯒꯦ ꯍꯥꯏꯕꯗ ꯑꯆꯨꯝ ꯑꯔꯥꯟꯗꯒꯤ ꯑꯔꯥꯟꯕ ꯃꯐꯝꯗ ꯑꯩꯕꯨ ꯆꯤꯡꯊꯣꯛꯄꯤꯌꯨ, ꯑꯆꯨꯝꯕ ꯃꯐꯝꯗ ꯂꯝꯖꯤꯡꯕꯤꯌꯨ ꯍꯥꯏꯕꯁꯦ, ꯁꯤꯁꯦ ꯑꯩꯅ ꯃꯉꯣꯟꯗ ꯅꯤꯖꯔ ꯃꯇꯨꯡꯗ ꯑꯩꯅ ꯍꯥꯔꯗ ꯋꯥꯔꯛ ꯇꯧꯕ꯫ ꯑꯗꯨꯒ ꯏꯁꯣꯔꯗ ꯅꯤꯔꯦ ꯅꯪꯅ ꯍꯥꯔꯗ ꯋꯥꯔꯛ ꯇꯧꯗ꯭ꯔꯒꯗꯤ, you are not going to get anything꯫ ꯑꯩꯅ ꯍꯥꯏꯗꯣꯏꯁꯦ, ꯏꯁꯣꯔꯅꯁꯨ ꯉꯥꯏꯔꯦ ꯍꯥꯔꯗ ꯋꯥꯔꯛ ꯇꯧꯗꯕ ꯃꯤꯗꯤ ꯀꯩꯗꯧꯅꯨꯡꯗ ꯒꯥꯏꯗ ꯇꯧꯔꯣꯏ꯫ ꯑꯩꯅ ꯉꯁꯤ ꯍꯥꯏꯗꯣꯏꯁꯦꯀꯣ, ꯑꯗꯨꯛꯀꯤ ꯃꯇꯤꯛ ꯋꯥꯅ, ꯑꯗꯨꯛꯀꯤ ꯃꯇꯤꯛ ꯒꯥꯔꯤ ꯊꯥꯎ ꯍꯥꯟꯅꯤꯡꯉꯥꯏꯕꯨ ꯂꯩꯔꯝꯗꯦ ꯑꯩꯒꯤ ꯍꯧꯖꯤꯛ꯫ ꯃꯊꯥ ꯁꯥꯕ, ꯑꯩ ꯒꯥꯔꯤ ꯊꯥꯎ ꯍꯥꯟꯅꯤꯡꯉꯥꯏ ꯂꯩꯇꯦ, ꯌꯨꯝꯗꯒꯤꯁꯨ ꯂꯧꯕ ꯉꯝꯗꯕ, ꯑꯗꯒꯤꯗꯤ ꯃꯇꯝꯁꯤꯗ ꯑꯩꯒꯤ ꯅꯨꯄꯤ ꯀꯥꯏꯅꯕ, ꯕ꯭ꯔꯦꯛꯑꯞ ꯑꯣꯏꯕ, ꯏꯁꯥꯁꯦ ꯄꯨꯔꯥ ꯃꯦꯟꯇꯦꯜ ꯁ꯭ꯇ꯭ꯔꯦꯁꯅ ꯀꯣꯏꯁꯜꯂꯕ, ꯍꯥꯏꯕꯗꯤ ꯕꯤꯖꯤꯅꯦꯁ ꯍꯧꯗꯣꯛꯀꯦ ꯍꯥꯏꯔꯁꯨ ꯄꯩꯁꯥ ꯂꯩꯇꯕ, ꯒ꯭ꯌꯥꯟ ꯃꯦꯟ ꯇꯥꯗꯕ ꯃꯇꯥꯡ ꯑꯃ ꯑꯣꯏꯕ ꯃꯇꯥꯡ ꯑꯃꯅꯦꯕ꯫ ꯑꯗꯨꯕꯨ ꯑꯗꯨꯒꯤ ꯐꯦꯁꯇꯣ, 9 ꯃꯟꯁꯀꯤ ꯐꯦꯁꯇꯣ, ꯑꯗꯨꯒꯤ 9 ꯃꯟꯁ ꯐꯦꯁꯇꯣ ꯉꯁꯤ ꯊꯦꯡꯅꯔꯝꯗ ꯇꯥꯔꯗꯤ, ꯃꯦꯕꯤ ꯑꯩꯒꯤ ꯄꯨꯟꯁꯤꯁꯦ ꯉꯁꯤ ꯑꯩꯅ ꯍꯤꯡꯉꯛꯏꯕ, ꯑꯩꯅ ꯍꯧꯖꯤꯛ ꯎꯔꯛꯏꯕ ꯚꯤꯖꯟ ꯃꯌꯥꯝꯁꯤꯡꯁꯦ ꯑꯩ ꯎꯗꯕꯁꯨ ꯌꯥꯔꯝꯕ ꯌꯥꯏ꯫ ꯑꯩ ꯉꯁꯤ ꯃꯌꯥꯝꯒ ꯊꯦꯡꯅꯔꯝꯗꯕꯁꯨ ꯌꯥꯏ꯫ ꯑꯩ ꯉꯁꯤ ꯃꯌꯥꯝꯗ ꯚꯤꯗꯤꯑꯣ ꯀꯌꯥ ꯑꯃ ꯁꯦꯝꯃꯒ ꯃꯌꯥꯝꯗ ꯑꯩ ꯉꯁꯤ ꯁꯤꯌꯔ ꯇꯧꯔꯝꯗꯕꯁꯨ ꯌꯥꯏ꯫ ꯑꯩ ꯉꯁꯤ ꯀꯥꯏꯗ ꯂꯩꯔꯝꯕ ꯃꯊꯣꯡ ꯃꯔꯝ ꯈꯪꯗꯕ ꯃꯐꯝ ꯑꯃꯗ ꯀꯉꯥꯎꯅꯔ ꯂꯩꯔꯝꯕꯁꯨ ꯌꯥꯏ꯫ ꯑꯩ ꯉꯁꯤ ꯌꯨ ꯊꯛꯇꯅ ꯉꯥꯎꯔꯒ ꯌꯨ ꯊꯛꯄ ꯃꯌꯥꯝꯁꯤꯡꯒ ꯄꯨꯜꯂꯒ ꯑꯩ ꯇꯥꯔꯒ ꯂꯩꯔꯝꯕꯁꯨ ꯌꯥꯏꯀꯣ꯫ ꯕꯠ ꯏꯁꯣꯔꯅ ꯑꯩꯁꯦ ꯀꯟꯕꯤꯔꯛꯄꯅꯦꯕ꯫ ꯏꯁꯣꯔꯅ ꯍꯥꯏꯔꯒꯗꯤ, ꯏꯁꯣꯔꯅ ꯑꯩꯒꯤ ꯂꯝꯕꯦꯜ ꯆꯨꯝꯊꯣꯛꯄꯤꯔꯒ, ꯑꯩꯉꯣꯟꯗ ꯇꯥꯛꯄꯤꯔꯒ, ꯑꯩꯒꯤ ꯀꯣꯛꯇ ꯑꯅꯧ ꯑꯅꯧꯕ ꯑꯥꯏꯗꯤꯌꯥ ꯀꯌꯥ ꯑꯃ ꯍꯥꯞꯄꯤꯔꯒ, ꯃꯌꯥꯝꯗꯒꯤ ꯇꯣꯉꯥꯟꯅ, ꯃꯇꯝꯗꯨꯗ ꯑꯩꯉꯣꯟꯗ ꯅꯨꯡꯉꯥꯏꯇꯦ꯫ ꯑꯩ ꯏꯃꯥꯟꯅꯕ ꯀꯌꯥ ꯑꯃꯗꯒꯤ ꯂꯥꯞꯊꯣꯔꯛꯏ, ꯑꯩ ꯌꯨ ꯊꯛꯄ ꯇꯣꯛꯂꯛꯏ, ꯑꯗꯒꯤꯗꯤ ꯑꯩ ꯍꯧꯖꯤꯛ ꯅꯤꯁꯥ ꯅꯨꯡꯁꯥ ꯀꯩꯝ ꯆꯥꯗꯦ꯫ ꯃꯇꯝꯗꯨꯗ ꯑꯩꯅ ꯌꯨ ꯊꯛꯑꯝꯕ ꯊꯥꯗꯣꯔꯛꯏ, ꯑꯗꯒꯤ ꯆꯨꯔꯨꯞ ꯊꯛꯑꯝꯕ ꯊꯥꯗꯣꯔꯛꯏ, ꯑꯗꯩ ꯃꯌꯥꯝꯒ ꯂꯥꯡꯃꯤꯟꯅꯔꯝꯕ, ꯄꯥꯔꯇꯤꯗ ꯆꯠꯂꯝꯕ ꯑꯩ ꯂꯣꯏ ꯇꯣꯛꯊꯣꯔꯛꯑꯦꯀꯣ꯫ ꯍꯥꯏꯕꯗꯤ ꯑꯗꯒꯤꯗꯤ ꯑꯩꯒꯤ ꯂꯥꯏꯐꯇꯒꯤ ꯅꯦꯒꯦꯇꯤꯚ ꯑꯣꯏꯕ ꯃꯤ ꯃꯌꯥꯝꯁꯤꯡ ꯇꯞ ꯇꯞ ꯂꯣꯏ ꯂꯥꯞꯊꯣꯛꯈ꯭ꯔꯦ꯫ ꯉꯁꯥꯏꯒꯤ ꯑꯩꯅ ꯅꯦꯒꯦꯇꯤꯚ ꯊꯤꯡꯁꯀꯤ ꯂꯥꯞꯊꯣꯔꯛꯑꯕꯅꯦ꯫ ꯃꯇꯝꯁꯦ ꯑꯩꯉꯣꯟꯗ ꯅꯨꯡꯉꯥꯏꯇꯕ ꯈꯔꯗꯤ ꯐꯥꯎꯈꯤ, ꯅꯨꯡꯉꯥꯏꯇꯕ ꯈꯔꯗꯤ ꯐꯥꯎꯈꯤꯀꯣ꯫ ꯍꯥꯏꯕꯗꯤ ꯑꯩꯉꯣꯟꯗ ꯀꯩꯅꯣ ꯑꯩꯉꯣꯟꯗ ꯊꯣꯛꯏ ꯃꯌꯥꯝꯁꯤꯡꯗꯣ, ꯀꯩꯒꯤꯅꯣ ꯃꯣꯏ ꯃꯌꯥꯝꯅ ꯑꯩꯉꯣꯟꯗ ꯏꯒꯅꯣꯔ ꯇꯧꯔꯤꯁꯦ, ꯀꯩꯒꯤꯅꯣ ꯑꯩꯅ ꯃꯣꯏ ꯃꯌꯥꯝꯒ ꯄꯨꯟꯗ꯭ꯔꯤꯁꯦ, ꯍꯧꯖꯤꯛ ꯃꯣꯏꯅ ꯌꯨ ꯊꯛꯑꯝꯕꯒꯤ ꯇꯤꯟꯅꯔꯝꯕ, ꯍꯥꯏꯕꯗꯤ ꯁꯤꯒꯨꯝꯕ ꯅꯦꯒꯦꯇꯤꯚ ꯊꯣꯠꯁ ꯀꯌꯥ ꯑꯃ ꯂꯥꯛꯈꯤ꯫ ꯕꯠ ꯑꯩꯅ ꯍꯥꯏꯗꯣꯏꯁꯦ, ꯑꯩꯅ ꯅꯍꯥꯟ ꯃꯃꯥꯡꯗꯁꯨ ꯍꯥꯏꯈꯤꯕꯗꯣ, ꯏꯁꯣꯔꯅ, ꯅꯪꯅ ꯀꯩꯒꯨꯝꯕ ꯏꯁꯣꯔꯒꯤ ꯂꯝꯕꯦꯜ ꯆꯨꯁ ꯇꯧ ꯇꯥꯔꯗꯤ, ꯂꯝꯕꯦꯜꯁꯦ ꯁꯨꯝ ꯁꯨꯝ ꯍꯥꯔꯗ ꯑꯣꯏꯒꯅꯤ꯫ ꯀꯩꯒꯤꯅꯣ ꯍꯥꯔꯗ ꯑꯣꯏꯗꯣꯏꯁꯦ ꯍꯥꯏꯕ ꯃꯇꯝꯗ, ꯅꯪꯉꯣꯟꯗ ꯅꯪꯁꯦ ꯇꯦꯁ ꯇꯧꯒꯅꯤ ꯃꯥꯅ꯫ ꯅꯪꯁꯦ ꯀꯌꯥꯃꯨꯛ ꯌꯥꯝꯅ ꯁ꯭ꯄꯤꯔꯤꯆꯨꯋꯦꯂꯤ ꯀꯌꯥꯃꯨꯛ ꯌꯥꯝꯅ ꯗꯤꯞ ꯑꯣꯏꯕ ꯃꯤꯅꯣ, ꯀꯌꯥꯃꯨꯛ ꯌꯥꯝꯅ ꯅꯪꯒꯤ ꯃꯦꯟꯇꯦꯜꯂꯤ ꯅꯪ ꯀꯌꯥꯃꯨꯛ ꯌꯥꯝꯅ ꯁ꯭ꯇ꯭ꯔꯣꯡ ꯑꯣꯏꯕ ꯃꯤꯅꯣ, ꯀꯌꯥꯃꯨꯛ ꯌꯥꯝꯅ ꯅꯪ ꯀꯃꯤꯠꯃꯦꯟ ꯄꯤꯕ ꯃꯤꯅꯣ, ꯀꯌꯥꯃꯨꯛ ꯌꯥꯝꯅ ꯅꯪ ꯐꯤꯖꯤꯀꯦꯜꯂꯤ ꯁ꯭ꯇ꯭ꯔꯣꯡ, ꯄ꯭ꯔꯣꯕ꯭ꯂꯦꯝ ꯀꯌꯥꯃꯨꯛ ꯌꯥꯝꯅ ꯍꯦꯟꯗꯜ ꯇꯧꯕ ꯉꯝꯕ ꯃꯤꯅꯣ, ꯀꯌꯥꯃꯨꯛ ꯌꯥꯝꯅ ꯅꯪ ꯅꯁꯥ ꯅꯁꯥ ꯊꯥꯖꯩ, ꯀꯌꯥꯃꯨꯛ ꯌꯥꯝꯅ ꯅꯪ ꯏꯁꯣꯔꯗ ꯊꯥꯖꯕ ꯊꯝꯒꯦ ꯍꯥꯏꯕ ꯄꯣꯠꯁꯦ ꯃꯥꯅ ꯁꯣꯏꯗꯅ ꯇꯦꯁ ꯇꯧꯔꯛꯀꯅꯤ꯫ ꯑꯗꯨꯅ ꯅꯪꯒꯤ ꯂꯝꯕꯦꯜꯁꯦ ꯏꯁꯣꯔ ꯅꯤꯔꯕꯅꯤ, ꯏꯁꯣꯔ ꯅꯤꯔꯛꯄ ꯃꯇꯝꯗ, ꯏꯁꯣꯔꯒꯤ ꯂꯝꯕꯦꯜꯗ ꯆꯪꯉꯛꯄ ꯃꯇꯝꯗ ꯅꯪ ꯍꯦꯛꯇ ꯂꯥꯏꯔꯛꯀꯅꯤ ꯈꯟꯒꯅꯨ, ꯍꯦꯟꯅ ꯂꯨꯁꯜꯂꯛꯀꯅꯤ꯫ ꯂꯨꯁꯜꯂꯛꯏꯁꯦ ꯀꯩꯒꯤꯅꯣ ꯍꯥꯏꯕ ꯃꯇꯝꯗ, ꯏꯁꯣꯔꯅ ꯅꯪ ꯋꯤꯛ ꯑꯣꯏꯍꯟꯅꯤꯡꯗꯦꯕ, ꯋꯤꯛ ꯑꯣꯏꯍꯟꯅꯤꯡꯗꯦꯕ꯫ ꯑꯗꯨꯅ ꯃꯇꯝꯁꯤꯗ ꯑꯩꯉꯣꯟꯗ ꯏꯁꯥꯁꯤꯗ ꯑꯀꯤꯕ, ꯅꯨꯡꯉꯥꯏꯇꯕ, ꯑꯦꯟꯖꯥꯏꯇꯤ, ꯗꯤꯄ꯭ꯔꯦꯁꯟ ꯂꯥꯛꯈꯤꯕ꯫ ꯑꯗꯨꯕꯨ ꯑꯩ ꯏꯁꯥ ꯏꯊꯟꯗ ꯈꯜꯂꯦꯕ, ꯏꯁꯥ ꯏꯊꯟꯗ ꯈꯜꯂꯦ ꯍꯥꯏꯕꯗꯤ, ꯃꯦꯕꯤ ꯑꯩꯒꯤꯁꯨ ꯂꯥꯏꯐꯁꯦ ꯑꯩꯅ ꯄꯣꯖꯤꯇꯤꯚ ꯑꯣꯏꯕ ꯊꯣꯠ ꯑꯃ ꯑꯗꯨꯝ ꯂꯩꯕ, ꯑꯩ ꯁꯤꯒꯤ ꯄꯣꯠꯁꯤꯅꯦꯕ, ꯏꯁꯣꯔꯅ ꯄꯤꯕ ꯊꯣꯠꯅꯦꯕ ꯁꯤꯒꯤ ꯄꯣꯠꯁꯦ, ꯁ꯭ꯄꯤꯔꯤꯆꯨꯋꯦꯜ ꯑꯣꯏꯕ ꯊꯣꯠꯅꯦꯕ ꯑꯩꯒꯤ ꯀꯣꯛꯁꯤꯗ ꯍꯥꯞꯄꯦꯕ꯫ Something will happen, something will change ꯍꯥꯏꯕ ꯄꯣꯠꯁꯦ ꯑꯩꯒꯤ ꯆꯤꯟꯗ, ꯑꯩꯒꯤ ꯊꯃꯣꯏꯅꯨꯡꯗ ꯐꯥꯎꯋꯦꯕ꯫ Something will change, goosebump, man, goosebump. Something will change ꯍꯥꯏꯕꯁꯦ ꯑꯩ ꯐꯥꯎꯋꯦ꯫ ꯀꯩꯅꯣꯝꯗꯤ ꯂꯥꯛꯈꯤꯅꯤ ꯍꯥꯏꯕꯁꯦ ꯑꯩ ꯈꯪꯉꯦꯕ꯫ ꯑꯩ ꯀꯩꯅꯣꯝꯗꯤ ꯂꯥꯛꯈꯤꯅꯤ, ꯆꯦꯟꯖ ꯑꯃꯗꯤ ꯁꯨꯡꯁꯣꯏ ꯁꯣꯏꯗꯅ ꯂꯥꯛꯈꯤꯅꯤ ꯍꯥꯏꯕꯁꯦ ꯈꯪꯉꯦ꯫ ꯕꯤꯀꯣꯖ ꯀꯩꯒꯤꯅꯣ ꯍꯥꯏꯕ ꯃꯇꯝꯗ ꯑꯩ ꯍꯧꯖꯤꯛ ꯇꯧꯔꯤꯁꯦ, ꯑꯩꯅ ꯍꯧꯖꯤꯛ ꯑꯔꯥꯟꯕ ꯊꯕꯛꯇ ꯆꯪꯗꯦ꯫ ꯑꯩ ꯍꯧꯖꯤꯛ ꯇꯧꯔꯤꯁꯦ, ꯑꯩꯅ ꯃꯉꯣꯟꯗ ꯄ꯭ꯔꯦ ꯇꯧꯕ, ꯑꯩꯅ ꯍꯥꯔꯗ ꯋꯥꯔꯛ ꯇꯧꯕ, ꯑꯗꯒꯤ ꯑꯩꯒꯤ ꯂꯝꯕꯦꯜꯗ ꯀꯛꯊꯠꯂꯛꯏ ꯃꯌꯥꯝꯁꯤꯡꯁꯦ, something will change ꯍꯥꯏꯕ ꯄꯣꯠꯇꯨꯅꯦꯕ꯫ ꯕꯠ ꯆꯦꯟꯖꯁꯨ ꯂꯥꯛꯑꯦ, ꯆꯦꯟꯖꯁꯨ ꯂꯥꯛꯑꯦ꯫ ꯆꯦꯟꯖꯁꯦ ꯇꯞꯅ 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 ꯆꯦꯟꯖ ꯂꯥꯛꯑꯦ꯫ ꯍꯧꯖꯤꯛ ꯌꯦꯡꯊꯣꯛꯎꯕ ꯃꯇꯝꯗꯗꯤ ꯉꯁꯥꯏꯒꯤ ꯑꯩꯅ ꯍꯧꯖꯤꯛ ꯀꯛꯊꯠꯈꯤꯕ ꯃꯌꯥꯝꯁꯤꯡꯗꯣ ꯑꯩ ꯍꯧꯖꯤꯛ ꯔꯤꯒ꯭ꯔꯦꯠ ꯀꯩꯝ ꯂꯩꯇꯦꯕ꯫ I'm happy. ꯃꯣꯏꯒ ꯑꯩ ꯂꯣꯏꯅꯗꯕꯁꯦ ꯌꯥꯝ ꯊꯤ ꯅꯨꯡꯉꯥꯏ꯫ ꯑꯩꯒꯤ ꯂꯝꯕꯦꯜꯗ ꯊꯣꯛꯈꯤꯕ ꯃꯌꯥꯝꯁꯤꯡꯗꯣ ꯑꯩ ꯑꯃꯨꯛ ꯍꯟꯅ ꯋꯥꯔꯧꯗꯦꯕ꯫ ꯑꯩ ꯊꯥꯒꯠꯆꯩ꯫ ꯑꯗꯨꯅ ꯑꯦꯕ꯭ꯔꯤꯊꯤꯡ ꯑꯩꯅ ꯇꯧꯕ ꯊꯕꯛ ꯍꯧꯖꯤꯛꯇꯤ ꯑꯦꯕ꯭ꯔꯤꯊꯤꯡ ꯑꯩ ꯏꯁꯣꯔꯗ ꯉꯥꯛꯇꯅꯦ ꯑꯩ ꯁꯕꯃꯤꯠ ꯇꯧꯊꯣꯛꯏꯁꯦ꯫ ꯁꯦ ꯏꯁꯣꯔ ꯊꯥꯖꯕ ꯊꯥꯖꯗꯕ ꯅꯪꯒꯤ ꯑꯄꯥꯝꯕꯅꯤ, ꯕꯠ ꯑꯩꯒꯤꯗꯤ I believe in God, I believe in myself ꯀꯣ꯫ ꯑꯩꯅ ꯍꯥꯏꯗꯣꯏꯁꯦ꯫ ꯑꯗꯨꯅ ꯑꯩꯅ ꯊꯕꯛ ꯇꯧꯔꯛꯄ ꯃꯇꯝꯗ ꯍꯧꯖꯤꯛꯇꯤ ꯑꯩꯅ ꯈꯟꯕꯁꯦ, ꯀꯩꯒꯨꯝꯕ ꯉꯁꯤ ꯑꯩꯉꯣꯟꯗ ꯔꯤꯖꯦꯛꯁꯟ ꯑꯃ ꯂꯥꯛꯄꯁꯦ, it's okay, it's fine. Maybe ꯑꯩꯅ ꯄꯥꯝꯃꯝꯕ ꯌꯥꯏ, ꯕꯠ ꯑꯩꯒꯤꯗꯃꯛꯇ ꯏꯁꯣꯔꯅ ꯄꯥꯝꯃꯝꯗꯕ ꯌꯥꯏ꯫ ꯌꯥꯝꯅ ꯗꯤꯞ ꯑꯣꯏꯕ ꯄꯥꯔꯠꯅꯤꯀꯣ ꯁꯤꯒꯤ ꯄꯥꯔꯠꯁꯦ꯫ ꯑꯩꯅ ꯄꯥꯝꯕ ꯄꯣꯠ ꯑꯣꯏꯔꯝꯕ ꯌꯥꯏ, ꯁꯤꯒꯤ ꯄꯣꯠꯁꯦ ꯑꯩ ꯄꯥꯝꯃꯦꯕ꯫ ꯕꯠ ꯁꯤꯒꯤ ꯄꯣꯠꯁꯦ ꯑꯩꯅ ꯍꯧꯖꯤꯛ ꯍꯪꯉꯤ ꯀꯣꯏꯁꯟꯁꯦ, ꯁꯤꯒꯤ ꯄꯣꯠꯁꯦ ꯑꯩꯕꯨ ꯑꯩꯒꯤ ꯏꯁꯣꯔꯅ ꯄꯥꯝꯕ꯭ꯔꯥ ꯄꯥꯝꯗꯕ꯭ꯔꯥ, ꯑꯩꯕꯨ ꯒꯥꯏꯗ ꯇꯧꯕꯤꯔꯤꯕ ꯃꯍꯥꯛꯅ ꯄꯥꯝꯕ꯭ꯔꯥ ꯄꯥꯝꯗꯕ꯭ꯔꯥ ꯍꯥꯏꯕꯅꯦꯕ꯫ ꯕꯤꯀꯣꯖ ꯃꯥꯅ ꯄꯥꯝ ꯇꯥꯔꯗꯤ ꯃꯥꯅ ꯄꯥꯝꯕ ꯄꯣꯠꯇꯨꯅ ꯁꯔꯨꯛ 100 ꯆꯥꯎꯋꯦ꯫ ꯀꯩꯒꯤꯅꯣ ꯍꯥꯏꯕ ꯃꯇꯝꯗ ꯑꯩꯅ ꯍꯧꯖꯤꯛ ꯄꯥꯝꯕ ꯄꯣꯠꯁꯤ ꯉꯥꯛꯇꯪꯒꯤꯅꯦꯕ꯫ ꯃꯥꯅ ꯄꯥꯝꯕ ꯄꯣꯠꯁꯤꯗꯤ ꯑꯩꯒꯤ ꯂꯣꯡ ꯇꯔꯝꯒꯤ ꯐ꯭ꯌꯨꯆꯔꯒꯤ ꯑꯣꯏꯅ ꯕ꯭ꯂꯦꯁꯤꯡ ꯑꯆꯧꯕ ꯄꯣꯠꯅꯦ, ꯃꯉꯥꯜ ꯀꯌꯥ ꯑꯃꯅꯦꯕ ꯁꯤꯗ ꯌꯥꯎꯔꯤ ꯃꯌꯥꯝꯁꯤꯡꯁꯦ꯫ ꯑꯗꯨꯅ ꯑꯩꯉꯣꯟꯗ ꯔꯤꯖꯦꯛꯁꯟ ꯃꯆꯥ ꯑꯃ ꯂꯥꯛꯄ ꯃꯇꯝꯗ ꯑꯩ ꯈꯜꯂꯦꯕ, ꯑꯩ ꯅꯦꯒꯦꯇꯤꯚ ꯑꯣꯏꯕ, ꯉꯥꯛꯇꯪꯒꯤ ꯅꯦꯒꯦꯇꯤꯚ ꯑꯣꯏꯒꯅꯤ, ꯉꯥꯛꯇꯪꯒꯤ ꯋꯥꯈꯜꯗ ꯅꯨꯡꯉꯥꯏꯇꯕ ꯐꯥꯎꯒꯅꯤ, but as time passes, time pass ꯇꯧꯕ ꯃꯇꯝꯗ ꯑꯩꯉꯣꯟꯗ ꯈꯜꯂꯛꯀꯅꯦꯕ, okay, something big will happen, ꯁꯤꯗꯒꯤ ꯍꯦꯟꯅ ꯆꯥꯎꯕ ꯄꯣꯠ ꯑꯃ ꯂꯩꯔꯤ ꯑꯩꯒꯤꯗꯃꯛꯇ ꯍꯥꯏꯕꯁꯦ, ꯁꯤ ꯑꯩꯒꯤ ꯑꯦꯛꯁꯄꯤꯔꯤꯌꯦꯟꯁꯀꯤ ꯃꯇꯨꯡ ꯏꯟꯅ ꯊꯣꯛꯂꯛꯏꯅꯦ꯫ ꯇꯝ ꯇꯝꯅ, ꯇꯝ ꯇꯝꯅ, ꯇꯝ ꯇꯝꯅ, ꯇꯝ ꯇꯝꯅ ꯏꯁꯥꯁꯦ ꯏꯝꯄ꯭ꯔꯨꯚ ꯇꯧꯔꯛꯏꯅꯦ꯫ ꯍꯥꯏꯕꯗꯤ ꯃꯤꯅ ꯑꯩꯉꯣꯟꯗ ꯁꯤꯡꯊꯥꯅꯔꯝꯕ ꯅꯠꯇꯦ, ꯃꯤꯅ ꯑꯩꯉꯣꯟꯗ ꯑꯩꯅ ꯉꯥꯡꯕ ꯋꯥ ꯇꯥꯔꯝꯕ ꯅꯠꯇꯦ, ꯃꯤꯅ ꯑꯩꯉꯣꯟꯗ ꯎꯁꯤꯠꯂꯝꯕ ꯅꯠꯇꯦ꯫ ꯍꯥꯏꯕꯗꯤ ꯁꯦꯡꯅ ꯍꯥꯏꯔꯒ ꯑꯆꯨꯝꯕꯅꯦ ꯑꯩꯅ ꯍꯥꯏꯔꯤ ꯃꯌꯥꯝꯁꯤꯡꯁꯦꯀꯣ꯫ ꯍꯥꯏꯕꯗꯤ ꯑꯩ ꯂꯥꯏꯔꯕ ꯐꯦꯃꯤꯂꯤꯗꯩ ꯍꯧꯔꯛꯏ, ꯁꯨꯃꯥꯏꯅ ꯇꯧꯔꯛꯏ, ꯁꯤ ꯇꯧꯔꯛꯏ ꯍꯥꯏꯕ ꯄꯣꯠ ꯃꯌꯥꯝꯁꯤꯡꯁꯤꯅ, ꯑꯗꯒꯤ ꯏꯚꯟ ꯑꯩꯒꯤ ꯔꯤꯂꯦꯇꯤꯚꯁ ꯃꯅꯨꯡꯗꯁꯨ ꯃꯣꯏꯅ ꯃꯍꯦꯜꯂꯦ ꯈꯟꯕ ꯀꯌꯥ ꯑꯃꯅꯤ ꯃꯣꯏꯅ ꯂꯩꯔꯝꯃꯤꯁꯦ, ꯃꯣꯏ ꯐꯦꯃꯤꯂꯤ ꯔꯤꯆ ꯐꯦꯃꯤꯂꯤꯅꯤ, ꯑꯗꯨꯅꯦ ꯑꯗꯥꯅꯦ ꯈꯜꯂ ꯂꯩꯔꯝꯕ ꯀꯌꯥ ꯑꯃꯅꯤ꯫ ꯑꯗꯨꯕꯨ ꯑꯩꯅ ꯍꯥꯏꯁꯤꯅꯦ, ꯑꯦꯕ꯭ꯔꯤꯊꯤꯡ ꯑꯩꯒꯤ ꯖꯔꯅꯤꯗ ꯊꯣꯛꯑꯣꯅ ꯇꯧꯔꯝꯕ ꯉꯥꯛꯇꯅꯦ ꯁꯤ ꯃꯌꯥꯝꯁꯤꯡꯁꯦꯀꯣ꯫ ꯑꯩꯒꯤ ꯂꯥꯏꯐꯇ ꯊꯣꯛꯑꯣ, because you are different ꯍꯥꯏꯕ ꯄꯣꯠꯇꯣ, ꯅꯪꯉꯣꯟꯗ ꯀꯔꯤꯒꯨꯝꯕ, ꯅꯪꯅ ꯁ꯭ꯇ꯭ꯔꯣꯡ ꯑꯣꯏꯅꯕ ꯀꯔꯤꯒꯨꯝꯕ ꯄꯣꯠ ꯑꯃ ꯁꯦꯝꯃꯤ ꯍꯥꯏꯕꯁꯦ ꯏꯁꯣꯔꯅ ꯑꯩꯉꯣꯟꯗ ꯁꯦꯝꯕꯤꯕꯅꯦ꯫ ꯑꯗꯨꯅ ꯉꯁꯤ ꯑꯩꯅ ꯐꯪꯉꯤꯕ ꯄꯨꯟꯁꯤ, ꯃꯦꯕꯤ ꯑꯩꯅ ꯍꯥꯏꯖꯈꯤꯕꯗꯣ ꯉꯁꯥꯏ, ꯑꯩ ꯃꯥꯡ ꯇꯥꯛꯑꯒ ꯃꯊꯣꯡ ꯃꯔꯝ ꯈꯪꯗꯕ ꯃꯌꯥꯝꯁꯤꯡꯗ ꯄꯨꯜꯂꯒ ꯂꯩꯔꯝꯕ, ꯑꯩꯁꯨ ꯂꯩꯄꯨꯡ ꯐꯝꯃꯛꯏ, ꯑꯗꯒꯤꯗꯤ ꯌꯨ ꯊꯛꯂꯛꯏ, ꯑꯗꯒꯤ ꯅꯤꯁꯥ ꯁꯤꯖꯤꯟꯅꯔꯛꯏ, ꯁꯤ ꯃꯌꯥꯝꯁꯦ ꯂꯣꯏ ꯇꯧꯔꯛꯇꯕ ꯅꯠꯇꯦ, ꯂꯣꯏ ꯇꯧꯔꯛꯑꯦꯕ꯫ ꯕꯠ ꯏꯆꯤꯟ ꯏꯅꯥꯎ ꯃꯌꯥꯝꯁꯤꯡ, ꯍꯧꯖꯤꯛ ꯁꯤꯖꯤꯟꯅꯔꯤꯕ ꯌꯨ ꯊꯛꯏꯕ ꯃꯌꯥꯝꯁꯤꯡ, ꯅꯤꯁꯥ ꯆꯥꯔꯤꯕ ꯃꯌꯥꯝꯁꯤꯡ, ꯀꯩꯝ ꯀꯥꯏꯕ ꯂꯩꯇꯦꯕ꯫ ꯍꯧꯖꯤꯛꯁꯨ ꯅꯉꯣꯟꯗ ꯃꯇꯝ ꯂꯩꯔꯤꯕ꯫ ꯏꯁꯣꯔꯅ ꯅꯉꯣꯟꯗ ꯒꯣꯗ ꯀꯣꯂꯤꯡ ꯑꯃ ꯂꯥꯛꯀꯅꯤꯕ꯫ ꯏꯁꯣꯔꯅ ꯅꯉꯣꯟꯗ ꯀꯧꯔꯛꯄ ꯃꯇꯝꯗ, "It's time for you to change" ꯍꯥꯏꯕ ꯄꯣꯠꯁꯦ, ꯁꯤꯒꯤ ꯃꯦꯁꯦꯖꯁꯦ ꯇꯥꯕꯤꯌꯨ꯫ ꯁꯤꯒꯤ ꯃꯦꯁꯦꯖꯁꯦ ꯏꯒꯅꯣꯔ ꯇꯧꯕꯤꯒꯅꯨ꯫ ꯁꯤꯒꯤ ꯃꯦꯁꯦꯖꯁꯦ ꯇꯥꯕ ꯃꯇꯝꯗ ꯅꯪꯒꯤ ꯂꯥꯏꯐꯇ ꯆꯦꯟꯖꯦꯁ ꯀꯌꯥ ꯑꯃ ꯂꯥꯛꯀꯅꯤꯕ꯫ ꯅꯪ ꯍꯧꯖꯤꯛ ꯐꯥꯏꯅꯥꯟꯁꯤꯌꯦꯜꯂꯤ ꯁ꯭ꯇ꯭ꯔꯦꯁ ꯂꯩꯕ, ꯍꯧꯖꯤꯛ ꯑꯩꯅ ꯂꯣꯟ ꯀꯌꯥ ꯑꯃ ꯊꯤꯕ ꯉꯝꯃꯝꯗꯕ ꯄꯣꯠꯇꯣ ꯑꯩꯅ ꯃꯉꯣꯟꯗ ꯅꯤꯔꯦ, ꯏꯁꯣꯔꯗ, "ꯒꯥꯏꯗ ꯃꯤ, ꯑꯩꯒꯤ ꯄꯨꯟꯁꯤꯗ ꯑꯩꯅ ꯇꯣꯜꯂꯤꯕ ꯄꯩꯁꯥ ꯃꯌꯥꯝꯗ ꯁꯤꯡꯗꯣꯛꯆꯕ ꯉꯝꯕ, ꯑꯩꯒꯤ ꯗꯦꯞ ꯃꯌꯥꯝꯁꯤꯡꯁꯤꯗꯒꯤ ꯅꯥꯟꯊꯣꯛꯍꯟꯕꯤꯌꯨ" ꯍꯥꯏꯕ ꯄꯣꯠꯁꯦ ꯇꯞ ꯇꯞꯅ, ꯇꯞ ꯇꯞꯅ, ꯇꯞ ꯇꯞꯅ, ꯇꯞ ꯇꯞꯅ ꯁꯤꯡꯉꯛꯑꯀꯥꯟꯗ ꯑꯩ ꯁꯤꯡꯗꯣꯛꯄ ꯉꯝꯈ꯭ꯔꯤꯅꯦ꯫ ꯃꯇꯝꯗꯨꯗ ꯑꯩꯉꯣꯟꯗ ꯀꯌꯥꯝ ꯊꯤꯅ ꯏꯃꯣꯁꯟ ꯑꯣꯏꯅ, ꯑꯩꯉꯣꯟꯗ ꯀꯌꯥꯝ ꯊꯤꯅ ꯊꯥꯖꯕ, ꯑꯩꯉꯣꯟꯗ ꯀꯌꯥꯝ ꯊꯤꯅ ꯅꯨꯡꯉꯥꯏꯕ ꯐꯥꯎꯈꯤ ꯍꯥꯏꯕꯁꯦ, ꯁꯤꯗꯤ ꯁꯤꯒꯤ ꯚꯤꯗꯤꯑꯣꯁꯤꯅ ꯄꯨꯝꯅꯃꯛꯅꯦ꯫ ꯑꯩꯒꯤ ꯉꯁꯤ ꯍꯥꯏꯔꯤꯕ ꯄꯣꯠꯁꯦ ꯇꯥꯕꯤꯔꯣ꯫ ꯁꯤꯒꯤ ꯑꯩꯒꯤ ꯚꯣꯏꯁꯇꯒꯤꯁꯨ ꯇꯥꯔꯝꯒꯅꯤ ꯉꯁꯤ ꯑꯩꯅ ꯍꯥꯏꯔꯤꯕ ꯄꯣꯠꯁꯦ꯫ ꯀꯩꯒꯤꯅꯣ ꯍꯥꯏꯕ ꯃꯇꯝꯗ ꯁꯤ ꯑꯩꯒꯤ ꯂꯥꯏꯐꯇ ꯊꯦꯡꯅꯔꯕ, ꯑꯩꯒꯤ ꯂꯥꯏꯐꯇ ꯊꯣꯛꯑꯕ ꯄꯣꯠꯅꯤ꯫ ꯑꯗꯨꯅ ꯒꯣꯗꯁꯦ, ꯏꯁꯣꯔꯁꯦ, ꯁꯦꯡꯅ ꯍꯥꯏꯔꯒꯗꯤ ꯏꯁꯣꯔ ꯅꯤꯡꯕ ꯃꯇꯝꯗ ꯅꯪꯒꯤ ꯐꯦꯠꯁꯦ ꯌꯥꯝ ꯗꯔꯀꯥꯔ ꯇꯥꯏ꯫ ꯃꯉꯣꯟꯗ ꯀꯌꯥꯃꯨꯛ ꯌꯥꯝ ꯊꯥꯖꯒꯦ, ꯅꯪ ꯀꯌꯥꯃꯨꯛ ꯌꯥꯝꯅ ꯐꯤꯌꯔꯂꯦꯁ ꯑꯣꯏꯒꯦ ꯃꯉꯣꯟꯗ ꯊꯥꯖꯕꯗ ꯍꯥꯏꯕꯁꯦ, that is the most important thing. ꯉꯁꯤ ꯀꯩꯒꯨꯝꯕ ꯑꯩꯅ ꯏꯁꯣꯔꯒꯤ ꯂꯝꯕꯦꯜꯗ ꯆꯠꯂꯝꯗ ꯇꯥꯔꯗꯤ ꯑꯩꯒꯤ ꯄꯨꯟꯁꯤꯗ ꯉꯁꯤ ꯆꯦꯟꯖꯦꯁ ꯑꯝꯇꯁꯨ ꯎꯔꯝꯗꯕ ꯌꯥꯏ꯫ ꯉꯁꯤ ꯑꯩ ꯀꯉꯥꯎꯅꯔ ꯑꯗꯨꯝ ꯂꯩꯔꯝꯕ ꯌꯥꯏ꯫ ꯑꯗꯨꯅ ꯑꯩꯅ ꯍꯥꯏꯗꯣꯏ ꯃꯌꯥꯝꯁꯤꯡꯁꯦꯀꯣ, everything happens for a reason. Everything, ꯅꯪꯒꯤ ꯄꯨꯟꯁꯤꯗ ꯑꯦꯅꯤꯊꯤꯡ ꯂꯥꯛꯏꯕ, ꯖꯔꯅꯤ ꯂꯥꯛꯏꯕ ꯃꯌꯥꯝꯁꯤꯡ, ꯅꯉꯣꯟꯗ ꯑꯋꯥꯕ ꯂꯥꯛꯏ ꯃꯌꯥꯝꯁꯤꯡꯁꯦ, ꯁꯤꯒꯤ ꯄꯣꯠꯁꯦ ꯈꯥꯡꯕ ꯇꯝꯕꯤꯌꯨ꯫ ꯑꯗꯨꯒ ꯅꯉꯣꯟꯗ ꯔꯤꯖꯦꯛꯁꯟ ꯂꯥꯛꯏ ꯃꯌꯥꯝꯁꯤꯡꯁꯦ, ꯅꯪꯅ ꯀꯩꯒꯨꯝꯕ ꯏꯁꯣꯔꯒꯤ ꯂꯝꯕꯦꯜꯗ ꯆꯠꯀꯦ ꯍꯥꯏ ꯇꯥꯔꯗꯤ, ꯅꯉꯣꯟꯗ ꯇꯦꯁ ꯑꯃꯅꯦ ꯈꯟꯗꯣꯛꯎ꯫ ꯅꯉꯣꯟꯗ ꯇꯦꯁ ꯑꯃ ꯇꯧꯔꯤꯅꯦ ꯁꯤꯒꯤ ꯄꯣꯠꯁꯦ, ꯅꯪꯁꯦ ꯄꯥꯁ ꯇꯧꯕ꯭ꯔꯥ ꯇꯧꯗꯕ꯭ꯔꯥ ꯍꯥꯏꯕ ꯄꯣꯠꯁꯦ ꯌꯦꯡꯉꯛꯏꯅꯦ꯫ It's going to be hard. ꯌꯥꯝ ꯊꯤ ꯍꯥꯔꯗ ꯑꯣꯏꯔꯛꯀꯅꯤ ꯅꯪꯒꯤ ꯂꯝꯕꯦꯜꯁꯦ, ꯌꯥꯝ ꯊꯤꯅ ꯍꯥꯔꯗ ꯑꯣꯏꯔꯛꯀꯅꯤ꯫ ꯅꯪ ꯁꯤꯗꯩꯁꯤꯗ ꯅꯨꯡꯉꯥꯏꯇꯕ ꯀꯌꯥ ꯑꯃ ꯂꯥꯛꯀꯅꯤ, ꯄꯦꯟ ꯀꯌꯥ ꯑꯃ ꯂꯥꯛꯀꯅꯤ, but something will happen. Something positive will happen. Positive ꯑꯃꯗꯤ ꯅꯪꯒꯤ ꯊꯃꯣꯏꯗ ꯂꯩꯒꯅꯤꯕ꯫ ꯅꯪꯒꯤ ꯊꯃꯣꯏꯗ ꯏꯁꯣꯔꯒꯤ ꯂꯦꯡꯒ꯭ꯋꯦꯖꯁꯦ ꯅꯪꯒꯤ ꯊꯃꯣꯏꯗ ꯄꯣꯖꯤꯇꯤꯚ ꯑꯣꯏꯕ ꯄꯣꯠ ꯑꯃ ꯇꯥꯔꯒ, ꯅꯪꯒꯤ ꯕꯤꯖꯤꯅꯦꯁꯇ ꯑꯣꯏꯁꯅꯨ, ꯅꯪꯒꯤ ꯐꯥꯏꯅꯥꯟꯁꯤꯌꯦꯜꯒꯤ ꯏꯁꯨꯗ ꯑꯣꯏꯁꯅꯨ, ꯑꯦꯅꯤꯊꯤꯡꯗ, ꯅꯪꯒꯤ ꯂꯥꯏꯐꯇ ꯑꯣꯏꯁꯅꯨ, ꯅꯪ ꯕ꯭ꯔꯦꯛꯑꯞꯇ ꯊꯦꯡꯅꯔꯨꯕ, ꯅꯪ ꯑꯋꯥꯕ ꯀꯌꯥ ꯑꯃ, ꯅꯪ ꯐꯅ ꯑꯋꯥꯕ ꯂꯝꯕꯦꯜ ꯑꯃꯗ ꯂꯩꯔꯝꯕ ꯑꯣꯏꯁꯅꯨꯕꯀꯣ, ꯍꯥꯏꯕꯗꯤ ꯅꯪꯒꯤ ꯊꯃꯣꯏꯗ ꯃꯦꯁꯦꯖ ꯑꯃ ꯂꯥꯛꯀꯅꯤ, ꯅꯪꯉꯣꯟꯗ ꯑꯦꯛꯁꯥꯏꯠꯃꯦꯟ ꯑꯃ, ꯋꯥꯔꯕ ꯃꯇꯝꯗꯁꯨ ꯑꯦꯛꯁꯥꯏꯠꯃꯦꯟ ꯑꯃ ꯂꯩꯒꯅꯤꯕ꯫ That's God's calling. ꯏꯁꯣꯔꯒꯤ ꯃꯦꯁꯦꯖꯅꯦ ꯑꯗꯣ꯫ ꯊꯃꯣꯏꯗ ꯅꯪꯉꯣꯟꯗ ꯑꯦꯛꯁꯥꯏꯠꯃꯦꯟ ꯑꯃ ꯄꯤꯔꯤꯗꯣ ꯏꯁꯣꯔꯒꯤ ꯃꯦꯁꯦꯖꯅꯦ꯫ ꯑꯗꯨꯅ ꯅꯪꯅ ꯁꯤ ꯊꯥꯖꯔꯛꯄ ꯃꯇꯝꯗ ꯅꯪꯒꯤ ꯂꯥꯏꯐꯇ ꯆꯦꯟꯖꯦꯁ ꯀꯌꯥ ꯑꯃ ꯂꯥꯛꯀꯅꯤ꯫ ꯑꯩ ꯉꯁꯤ ꯏꯆꯤꯟ ꯏꯅꯥꯎ ꯃꯌꯥꯝꯁꯤꯡꯗ ꯍꯥꯏꯔꯤꯁꯦ, ꯍꯧꯖꯤꯛꯁꯨ ꯃꯇꯝ ꯂꯩ, ꯍꯧꯖꯤꯛꯁꯨ ꯅꯪꯅ ꯇꯧꯕꯗ ꯊꯕꯛ ꯀꯌꯥ ꯑꯃ ꯃꯥꯏ ꯄꯥꯛꯀꯗꯕ ꯀꯌꯥ ꯑꯃ ꯂꯩ꯫ ꯀꯩꯝ ꯈꯟꯕꯤꯒꯅꯨ꯫ ꯃꯤꯑꯣꯏ ꯄꯨꯝꯅꯃꯛ ꯑꯋꯥꯕ ꯊꯦꯡꯅꯔꯣꯏ ꯂꯥꯛꯄ ꯉꯥꯛꯇ꯫ ꯑꯩ ꯉꯁꯥꯏ ꯍꯥꯏꯖꯈꯤꯕꯗꯣ, ꯑꯦꯟꯖꯥꯏꯇꯤ, ꯄꯦꯅꯤꯛ ꯑꯦꯇꯦꯛ, ꯑꯗꯨꯛꯀꯤ ꯃꯇꯤꯛ ꯄꯦꯅꯤꯛ ꯑꯦꯇꯦꯛ ꯂꯩꯔꯝꯕ ꯃꯤꯅꯦ ꯑꯩ꯫ ꯁꯣꯔꯠꯅꯦꯁ ꯑꯣꯐ ꯕ꯭ꯔꯦꯊ, ꯁꯣꯔ ꯍꯣꯟꯕ ꯉꯝꯃꯛꯇꯕ, ꯉꯁꯥꯏꯒꯤ ꯒꯨꯂꯤ ꯆꯥꯔ ꯂꯩꯔꯝꯕ ꯃꯤꯅꯦ꯫ ꯕꯠ ꯑꯗꯨꯗꯒꯤ ꯑꯣꯚꯔꯀꯝ ꯇꯧꯔꯀꯥꯟꯗ ꯉꯁꯤ ꯏꯁꯥꯅ ꯏꯁꯥꯕꯨ ꯁꯦꯝꯖꯔꯛꯑꯀꯥꯟꯗ ꯃꯊꯪ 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 ꯁꯦꯝꯃꯀꯥꯟꯗ ꯍꯧꯖꯤꯛ ꯑꯩ ꯏꯁꯣꯔꯒꯤ ꯂꯝꯕꯦꯜꯗ ꯆꯠꯂꯤ꯫ But 5 years from now ꯑꯩꯅ ꯍꯧꯖꯤꯛ ꯕꯤꯜ ꯇꯧꯔꯛꯀꯗꯧꯔꯤꯕ ꯃꯌꯥꯝꯁꯤꯡꯁꯦ ꯉꯁꯤ ꯑꯩꯅ ꯏꯁꯣꯔꯒꯤ ꯂꯝꯕꯦꯜꯗ ꯆꯠꯂꯝꯗ ꯇꯥꯔꯗꯤ, ꯑꯩꯅ ꯑꯩ ꯏꯁꯥꯕꯨ ꯆꯦꯟꯖ ꯇꯧꯔꯝꯗ ꯇꯥꯔꯗꯤ, ꯉꯁꯤ ꯚꯤꯖꯟ ꯎꯔꯤ ꯃꯌꯥꯝꯁꯤꯡꯁꯦ ꯎꯔꯝꯃꯔꯣꯏ꯫ ꯀꯣ, ꯁꯦꯡꯅ ꯍꯥꯏꯔꯤ ꯃꯌꯥꯝꯁꯦ꯫ ꯑꯗꯨꯅ ꯃꯇꯝ ꯆꯪꯉꯤ꯫ ꯁꯤꯗꯩꯁꯤꯗ ꯋꯥꯈꯜ ꯍꯟꯊꯕꯤꯒꯅꯨ꯫ ꯊꯕꯛ ꯑꯃ ꯇꯧꯕ ꯃꯇꯝꯗ ꯃꯇꯝ ꯆꯪꯉꯤ꯫ ꯅꯪ ꯄꯦꯟꯗꯒꯤ ꯅꯥꯟꯊꯣꯛꯄ ꯌꯥꯗꯦ, ꯑꯋꯥꯕꯗꯒꯤ ꯅꯪ ꯆꯦꯟꯕ ꯌꯥꯗꯦ, ꯅꯨꯡꯉꯥꯏꯇꯕꯗꯒꯤ ꯆꯦꯟꯕ ꯌꯥꯗꯦ, ꯂꯣꯁꯇꯒꯤ ꯆꯦꯟꯕ ꯌꯥꯗꯦ꯫ ꯑꯣꯟꯂꯤ ꯄ꯭ꯔꯣꯐꯤꯠ ꯈꯛꯇꯪ ꯈꯟꯕ ꯌꯥꯗꯦ꯫ ꯑꯣꯟꯂꯤ ꯅꯪ ꯄꯣꯖꯤꯇꯤꯚ ꯑꯣꯏꯕ ꯊꯤꯡꯁ ꯈꯛꯇꯪ ꯈꯟꯕ ꯌꯥꯗꯦ꯫ ꯄꯣꯖꯤꯇꯤꯚ ꯑꯣꯏꯕ ꯊꯤꯡꯁ ꯈꯛꯇꯪ ꯈꯟꯕꯁꯨ ꯅꯦꯒꯦꯇꯤꯚ ꯑꯃꯅꯤ꯫ ꯄꯣꯖꯤꯇꯤꯚ ꯂꯩꯇꯥꯔꯗꯤ ꯅꯦꯒꯦꯇꯤꯚꯁꯨ ꯂꯩꯇꯥꯕꯅꯦ ꯍꯥꯏꯕꯁꯦ ꯃꯇꯝ ꯆꯨꯞꯄꯗ ꯅꯤꯡꯁꯤꯡꯕꯤꯌꯨ꯫ ꯁꯤꯒꯤ ꯄꯣꯠꯁꯦ ꯈꯪꯖꯤꯟꯕꯤꯌꯨ꯫ ꯑꯗꯨꯅ ꯑꯩꯅ ꯍꯥꯏꯗꯣꯏꯁꯦ, ꯌꯥꯝ ꯊꯤꯅ ꯄꯥꯋꯔꯐꯨꯜ ꯑꯣꯏꯕ ꯄꯣꯠꯅꯤ ꯁꯤꯒꯤ ꯄꯣꯠꯁꯦ꯫ If you want to change your life, if you want to change, ꯅꯁꯥꯅ, ꯑꯩꯒꯤ ꯑꯣꯏꯅ ꯑꯩꯕꯨ ꯊꯥꯖꯕꯤꯕ ꯃꯤ, ꯑꯩꯕꯨ ꯐꯣꯂꯣ ꯇꯧꯕꯤꯕ ꯃꯤ, ꯑꯦꯟ then ꯑꯩꯅ ꯄꯤꯔꯤꯕ, ꯁꯤꯌꯔ ꯇꯧꯔꯤꯕ ꯄꯣꯠꯁꯦ ꯏꯁꯥꯅ ꯑꯦꯄ꯭ꯂꯥꯏ ꯇꯧꯕꯤꯕ ꯃꯤꯁꯤꯡꯗ ꯑꯩꯅ ꯍꯥꯏꯔꯤꯁꯦ, walk with God, walk with God꯫ ꯑꯩꯅ ꯍꯥꯏꯗꯣꯏꯁꯦ, ꯁꯤꯗꯒꯤ ꯍꯦꯟꯕ ꯀꯩꯝꯇ ꯂꯩꯇꯦ꯫ ꯁꯤꯗꯒꯤ ꯅꯪꯅ ꯆꯍꯤ ꯂꯤꯁꯤꯜꯂ ꯂꯤꯁꯤꯜꯂꯀꯥꯟꯗ, ꯂꯤꯁꯤꯜꯂ ꯂꯤꯁꯤꯜꯂꯒ, ꯑꯉꯥꯡ ꯑꯣꯏꯔꯤꯀꯥꯟꯗ ꯅꯪ ꯈꯪꯉꯝꯗꯕ, "ꯑꯩ ꯏꯁꯣꯔ ꯊꯥꯖꯗꯦ, ꯑꯩ ꯁꯩꯇꯥꯟ ꯅꯤꯡꯕ ꯃꯤꯅꯤ" ꯀꯥꯏ ꯍꯥꯏꯕ ꯐꯖꯕꯩ ꯇꯥꯏꯞꯇ ꯍꯥꯏꯕ ꯃꯤ ꯀꯌꯥꯝꯁꯨ ꯌꯥꯎꯔꯛꯈꯤꯅꯤ꯫ ꯑꯩ ꯏꯃꯥꯟꯅꯕ ꯃꯔꯛꯇꯁꯨ ꯌꯥꯎꯔꯦ꯫ "ꯑꯩꯗꯤ ꯅꯤꯁꯥ ꯆꯥꯏ, ꯃꯋꯥ ꯂꯧꯗꯦ, ꯏꯁꯣꯔ ꯃꯋꯥ ꯂꯧꯗꯦ" ꯀꯥꯏ ꯍꯥꯏꯕ ꯃꯤ ꯌꯥꯎꯔꯛꯈꯤꯅꯤꯀꯣ꯫ ꯑꯁ, ꯀꯩꯗꯧꯗꯣꯏꯅꯣ, ꯂꯥꯏꯔꯤꯛ ꯁꯥꯏꯟꯁꯀꯤ ꯃꯔꯝꯗꯒ ꯌꯥꯝ ꯍꯩ ꯁꯥꯕ ꯃꯤ ꯌꯥꯝ ꯌꯥꯎꯔꯛꯈꯤꯅꯤ, ꯌꯥꯝ ꯌꯥꯎꯈꯤꯅꯤ, ꯌꯥꯝ ꯑꯍꯜ ꯂꯃꯟꯗꯁꯨ ꯑꯗꯨꯝ ꯌꯥꯎꯔꯛꯈꯤꯅꯤ꯫ ꯌꯥꯎꯅꯤꯡꯕ ꯌꯥꯎꯖꯁꯅꯨ, it doesn't even matter. But ꯑꯩꯒꯤ ꯄꯨꯟꯁꯤꯗꯗꯤ ꯉꯁꯤꯐꯥꯎꯗ ꯑꯩꯒꯤ ꯄꯨꯟꯁꯤꯅ ꯇꯥꯒꯦ ꯇꯧꯕ ꯃꯤꯀꯨꯞꯇ, ꯑꯩꯅ ꯉꯁꯤ ꯑꯋꯥꯕ ꯑꯅꯥ ꯊꯦꯡꯅꯔꯛꯄ ꯃꯤꯀꯨꯞꯇ, ꯑꯩꯅ ꯉꯁꯤ ꯀꯩꯅꯣ ꯇꯧꯔꯛꯄ ꯃꯇꯝꯗ, ꯑꯩ ꯕꯤꯖꯤꯅꯦꯁꯀꯤ ꯂꯥꯏꯟꯗ ꯆꯪꯉꯛꯏꯕꯁꯤꯁꯨ ꯑꯩ ꯅꯣꯡꯃꯇ ꯕꯤꯖꯤꯅꯦꯁꯀꯤ ꯂꯥꯏꯟꯗ ꯆꯪꯅꯤ ꯈꯪꯕ ꯅꯠꯇꯦ꯫ ꯏꯁꯣꯔꯅ ꯑꯩꯉꯣꯟꯗ ꯃꯦꯁꯦꯖ ꯄꯤꯕꯅꯦ, "You gotta do something for your society." YouTube channel ꯍꯧꯗꯣꯔꯛꯈꯤꯕ ꯄꯣꯠꯁꯦ ꯁꯤꯁꯨ ꯏꯁꯣꯔꯅ ꯑꯩꯉꯣꯟꯗ ꯍꯥꯏꯕꯅꯦ, "You gotta do something for your society." ꯁꯣꯁꯥꯏꯇꯤꯒꯤꯗꯃꯛꯇ ꯅꯪ ꯀꯔꯤꯒꯨꯝꯕ ꯑꯃ ꯇꯧ ꯍꯥꯏꯕ ꯏꯁꯣꯔꯅ ꯑꯩꯉꯣꯟꯗ ꯃꯦꯁꯦꯖ ꯄꯤꯕꯅꯦ꯫ ꯅꯣꯡꯃꯇ ꯑꯩ ꯁꯨꯃꯥꯏꯅ ꯌꯨꯇ꯭ꯌꯨꯕ ꯍꯥꯡꯗꯣꯛꯑꯒ ꯁꯨꯃꯥꯏꯅ ꯃꯌꯥꯝꯗ ꯁꯤꯌꯔ ꯇꯧꯔꯛꯀꯅꯤ ꯍꯥꯏꯕꯁꯦ ꯅꯣꯡꯃꯇ ꯈꯜꯂꯨꯕ ꯅꯠꯇꯦ꯫ Everything happens for a reason. ꯅꯣꯡꯃꯇ ꯑꯩ ꯁꯨꯃꯥꯏꯅ ꯃꯌꯥꯝꯗ ꯇ꯭ꯔꯦꯅꯤꯡ ꯄꯤꯔꯛꯀꯅꯤ, ꯀꯣꯆꯤꯡ ꯄꯤꯔꯛꯀꯅꯤ, ꯅꯣꯡꯃꯇ ꯃꯌꯥꯝ ꯁꯨꯃꯥꯏꯅ ꯑꯩ ꯁꯦꯃꯤꯅꯥꯔ ꯑꯣꯔꯒꯅꯥꯏꯖ ꯇꯧꯔ ꯃꯌꯥꯝꯒ ꯄꯨꯜꯂꯛꯀꯅꯤ ꯍꯥꯏꯕꯁꯦ ꯅꯣꯡꯃꯇ ꯑꯩ ꯃꯪꯗ ꯐꯥꯎ ꯃꯪꯉꯨꯕ ꯅꯠꯇꯦ꯫ ꯑꯩꯒꯤ ꯗ꯭ꯔꯤꯝꯃꯛꯁꯨ ꯑꯣꯏꯔꯝꯕ ꯅꯠꯇꯦ꯫ ꯕꯠ ꯇꯞꯅ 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 ꯑꯩꯕꯨ ꯕꯤꯜ ꯇꯧꯕꯤꯔꯛꯑꯀꯥꯟꯗ, ꯑꯩꯉꯣꯟꯗ ꯃꯦꯁꯦꯖꯁꯦ ꯄꯤꯔꯛꯑꯀꯥꯟꯗ, "You gotta do this, you gotta do this" ꯍꯥꯏꯔ ꯁꯦꯝꯕꯤꯔꯛꯄꯅꯤ꯫ ꯑꯗꯨꯅ ꯑꯩꯒꯤ ꯑꯣꯏꯅꯗꯤ ꯑꯩꯅ ꯍꯥꯏꯗꯣꯏꯁꯦ ꯃꯌꯥꯝꯗ, ꯑꯩꯒꯤ ꯏꯆꯤꯟ ꯏꯅꯥꯎ ꯃꯌꯥꯝꯁꯤꯡꯗ, walk with God. ꯏꯁꯣꯔꯗ ꯊꯥꯖꯕ ꯊꯝꯕꯤꯌꯨ, ꯅꯁꯥ ꯅꯁꯥ ꯊꯥꯖꯕ ꯊꯝꯕꯤꯌꯨ, ꯑꯗꯒꯤ ꯅꯁꯥꯅ ꯍꯥꯔꯗ ꯋꯥꯔꯛ ꯇꯧꯕ ꯀꯟꯕꯤꯌꯨ, ꯅꯁꯥꯅ ꯑꯆꯨꯝꯕ ꯂꯝꯕꯦꯜꯗ ꯆꯠꯄꯤꯌꯨ꯫ Everything will change. ꯇꯞꯅ ꯇꯞꯅ ꯅꯪꯉꯣꯟꯗ ꯈꯪꯗꯕ ꯌꯥꯏ, ꯅꯪꯅ ꯉꯁꯤ ꯅꯪꯉꯣꯟꯗ ꯄ꯭ꯔꯣꯒ꯭ꯔꯦꯁ ꯀꯩꯝ ꯇꯧꯏ ꯇꯧꯗꯦ, ꯅꯪꯉꯣꯟꯗ ꯀꯔꯤ ꯅꯨꯡꯉꯥꯏ ꯅꯨꯡꯉꯥꯏꯇꯦ, ꯅꯪꯉꯣꯟꯗ ꯀꯌꯥꯝ ꯐꯥꯎꯕ ꯌꯥꯏ, but don't give up, don't give up. ꯅꯪꯒꯤ ꯂꯝꯕꯦꯜ ꯂꯥꯛꯏ ꯍꯥꯏꯕꯁꯦ ꯃꯇꯝ ꯆꯨꯞꯄꯗ ꯅꯤꯡꯁꯤꯡꯕꯤꯌꯨ, ꯃꯇꯝ ꯆꯨꯞꯄꯗ ꯅꯤꯡꯁꯤꯡꯕꯤꯌꯨ꯫ ꯉꯁꯤ ꯑꯗꯨꯛ ꯌꯥꯝꯅ ꯕ꯭ꯔꯣꯛ ꯆꯠꯂꯝꯕ, ꯂꯣꯟ ꯊꯤꯕ ꯉꯝꯃꯝꯗꯕ, ꯃꯤꯅ ꯊꯥꯖꯕꯤꯔꯝꯗꯕ, ꯑꯗꯒꯤꯗꯤ ꯏꯃꯨꯡꯒꯤ ꯃꯤꯅ ꯎꯁꯤꯠꯄꯤꯔꯝꯗꯕ, ꯑꯗꯒꯤꯗꯤ ꯑꯣꯏꯔꯔꯣꯏꯅ ꯍꯥꯏꯅꯕꯤꯔꯝꯕ, ꯑꯗꯒꯤꯗꯤ ꯏꯁꯥꯒꯤ ꯊꯥꯎ ꯍꯥꯞꯅꯕ ꯂꯩꯖꯔꯝꯗꯕ, ꯗꯤꯄ꯭ꯔꯦꯁꯟ, ꯑꯗꯒꯤ ꯏꯁꯥꯒꯤ ꯕ꯭ꯔꯦꯛꯑꯞ ꯀꯥꯏꯅꯔ ꯐꯥꯎꯗ ꯋꯥꯈꯜꯁꯤꯗ ꯁ꯭ꯇ꯭ꯔꯦꯁ ꯀꯌꯥ ꯑꯃ ꯂꯩꯔ ꯐꯥꯎꯗ ꯂꯩꯔꯝꯕ ꯄꯣꯠꯇꯣ, ꯃꯦ ꯕꯤ ꯃꯇꯝꯗ ꯑꯩ ꯁꯨꯁꯥꯏꯠ ꯇꯧꯔ ꯂꯩꯈꯤꯗꯕ ꯌꯥꯏ ꯀꯅꯥꯒꯨꯝꯕ ꯑꯃ ꯑꯣꯏꯅ꯫ ꯃꯦ ꯕꯤ ꯑꯩ ꯒꯤꯚ ꯑꯞ ꯇꯧꯔ ꯀꯔꯤꯒꯨꯝꯕ ꯉꯥꯎꯅꯔꯒ ꯂꯩꯈꯤꯕ ꯌꯥꯏ, but I didn't give up. ꯑꯩ ꯒꯤꯚ ꯑꯞ ꯇꯧꯈꯤꯗꯦ꯫ ꯑꯩ ꯏꯁꯥꯅ ꯏꯁꯥꯕꯨ ꯑꯗꯨꯗ ꯆꯪꯉꯒ ꯏꯁꯣꯔꯗ ꯅꯤꯔꯒ ꯑꯩꯅ ꯑꯣꯚꯔꯀꯝ ꯇꯧꯔꯀꯥꯟꯗ ꯑꯩ ꯁꯤꯗꯩ ꯁꯤꯕꯨ ꯌꯧꯖꯔꯛꯏ꯫ ꯑꯩ ꯌꯥꯝ ꯁꯛꯁꯦꯁ ꯑꯣꯏꯔꯦ ꯍꯥꯏꯅꯗꯦ, ꯕꯠ ꯁꯛꯁꯦꯁ ꯑꯣꯏꯒꯗꯕꯗꯤ ꯌꯥꯝ ꯋꯥꯠꯂꯤ, ꯍꯣꯠꯅꯒꯗꯕ ꯌꯥꯝ ꯋꯥꯠꯂꯤ, but I have to keep on going. ꯉꯁꯤ ꯑꯩꯅ ꯁꯤꯌꯔ ꯇꯧꯖꯔꯤꯁꯦ ꯃꯌꯥꯝꯗ ꯆꯦꯟꯖ ꯑꯃ ꯄꯨꯔꯛꯅꯕꯒꯤꯗꯃꯛꯇꯅꯤ ꯉꯁꯤ ꯑꯩꯅ ꯁꯤꯌꯔ ꯇꯧꯖꯔꯛꯏꯁꯦ꯫ ꯑꯗꯨꯅ ꯑꯩꯅ ꯉꯁꯤ ꯃꯌꯥꯝꯗ ꯍꯥꯏꯖꯔꯤꯁꯦ, ꯋꯥꯛ ꯋꯤꯠ ꯒꯣꯗ꯫ ꯁꯤꯗꯒꯤ ꯍꯦꯟꯕ ꯃꯊꯪ ꯃꯊꯪ ꯑꯩ ꯄꯨꯖꯔꯛꯈꯤꯒꯦ, ꯕꯠ ꯑꯩ ꯌꯥꯝ ꯁꯥꯡꯅ ꯊꯝꯕ ꯄꯥꯝꯗꯦ, ꯕꯤꯀꯣꯖ ꯌꯥꯝ ꯁꯥꯡꯅ ꯊꯝꯕ ꯅꯣꯏꯗꯁꯨ ꯕꯣꯔꯤꯡ ꯆꯨꯒꯅꯤ, ꯅꯣꯏꯗꯁꯨ ꯌꯦꯡꯕꯗ ꯋꯥꯔꯛꯀꯅꯤ꯫ ꯑꯗꯨꯅ ꯃꯊꯪ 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 ꯑꯩ ꯁꯦꯝꯖꯔꯛꯀꯦ꯫ Thank you.